ꯊꯥꯏꯅ ꯃꯃꯥꯡꯉꯩꯗ ꯌꯥꯝꯅ ꯅꯨꯡꯉꯥꯏ ꯌꯥꯏꯐꯅ ꯅꯤꯡꯊꯧ ꯑꯃꯈꯛ ꯄꯥꯜꯂꯝꯃꯤ꯫ ꯃꯍꯥꯛꯅ ꯂꯩꯕꯥꯛꯀꯤ ꯄ꯭ꯔꯖꯥꯕꯨ ꯑꯁꯨꯛꯀꯤ ꯃꯇꯤꯛ ꯂꯨꯅ ꯈꯟꯖꯩ꯫ ꯄ꯭ꯔꯖꯥꯅꯁꯨ ꯃꯍꯥꯛꯄꯨ ꯌꯥꯝꯅ ꯅꯨꯡꯁꯤ꯫ ꯑꯗꯨꯛ ꯅꯨꯡꯉꯥꯏꯅ ꯂꯩꯔꯕ ꯂꯝꯗꯝ ꯑꯗꯨꯗ ꯑꯋꯥꯠꯄ ꯑꯃꯗꯤ ꯑꯗꯨꯃꯛ ꯂꯩꯔꯝꯃꯤ꯫ ꯃꯗꯨꯗꯤ ꯅꯤꯡꯊꯧꯗꯨꯒꯤ ꯃꯆꯥ ꯑꯃꯠꯇ ꯄꯣꯛꯂꯝꯗꯦ꯫ ꯃꯔꯝ ꯑꯁꯤꯅ ꯅꯤꯡꯊꯧ ꯑꯁꯤꯅ ꯔꯥꯅꯤ ꯇꯔꯨꯛꯈꯛ ꯂꯨꯍꯣꯡꯈꯤ꯫ ꯔꯥꯅꯤ ꯇꯔꯨꯛꯃꯛ ꯃꯤꯅꯨꯡꯁꯤ ꯃꯆꯦꯠ ꯑꯃꯠꯇ ꯌꯥꯎꯗꯕꯤ, ꯃꯕꯨꯛ ꯐꯠꯇꯕꯤ ꯑꯣꯏꯔꯝꯃꯤ꯫ ꯃꯕꯨꯛ ꯐꯠꯇꯕꯇ ꯅꯠꯇꯦ, ꯃꯈꯣꯏ ꯇꯔꯨꯛꯃꯛ ꯌꯥꯝꯅ ꯁꯨꯅꯤꯡꯗꯕꯤ, ꯃꯅꯥꯏ ꯃꯁꯜꯗ ꯊꯧꯗꯥꯕ ꯌꯥꯝꯅ ꯀꯟꯕꯤ ꯑꯣꯏꯔꯝꯃꯤ꯫ ꯃꯔꯝ ꯑꯁꯤꯅ ꯃꯈꯣꯏ ꯃꯁꯦꯜ ꯐꯥꯎꯕ ꯇꯤꯟꯅꯕꯁꯨ ꯌꯥꯔꯝꯗꯦ꯫ ꯃꯆꯥ ꯌꯥꯎꯖꯗꯕ ꯅꯤꯡꯊꯧꯗꯨ ꯃꯆꯥꯒ ꯌꯥꯎꯗ꯭ꯔꯦ, ꯔꯥꯅꯤꯁꯤꯡꯒꯤ ꯈꯠꯅꯕꯒꯤ ꯄꯥꯎꯗꯝ ꯀꯌꯥꯅ ꯅꯥꯀꯣꯡ ꯁꯤꯡꯖꯥ ꯌꯩꯕ ꯍꯥꯏꯕꯗꯨ ꯑꯣꯏꯔꯝꯃꯤ꯫ ꯃꯃꯩꯊꯪꯗ ꯅꯤꯡꯊꯧ ꯑꯗꯨꯅ ꯔꯥꯅꯤ ꯑꯇꯣꯟꯕꯤ ꯑꯃꯁꯨ ꯂꯨꯍꯣꯡꯂꯝꯃꯤ꯫ ꯍꯥꯏꯔꯤꯕ ꯔꯥꯅꯤ ꯑꯇꯣꯟꯕꯤ ꯑꯁꯤꯗꯤ ꯈ꯭ꯋꯥꯏꯗꯒꯤ ꯃꯁꯛ ꯃꯇꯧ ꯐꯖꯕꯤ ꯑꯣꯏꯕꯅ ꯍꯥꯟꯅꯒꯤ ꯔꯥꯅꯤ ꯇꯔꯨꯛ ꯑꯗꯨꯅ ꯌꯥꯝꯅ ꯀꯂꯛꯂꯝꯃꯤ꯫ ꯅꯤꯡꯊꯧ ꯑꯗꯨꯅꯁꯨ ꯔꯥꯅꯤ ꯑꯇꯣꯟꯕꯤꯗꯨ ꯈꯔ ꯍꯦꯟꯅ ꯂꯨꯅ ꯇꯧꯏ꯫ ꯃꯔꯝꯗꯤ ꯔꯥꯅꯤ ꯑꯇꯣꯟꯕꯤ ꯑꯁꯤ ꯃꯁꯛ ꯐꯖꯕꯇ ꯅꯠꯇꯦ, ꯂꯧꯁꯤꯡ ꯁꯤꯡꯏ, ꯍꯧꯅ ꯂꯣꯟꯆꯠ ꯈꯪꯏ꯫ ꯂꯩꯕꯥꯛ ꯄ꯭ꯔꯖꯥꯗ ꯅꯠꯇꯅ ꯃꯅꯥꯏ ꯃꯁꯦꯜꯗ ꯐꯥꯎꯕ ꯌꯥꯝꯅ ꯂꯨꯅ ꯅꯨꯡꯁꯤꯅ ꯂꯣꯏꯅꯔꯝꯃꯤ꯫ ꯂꯩꯕꯥꯛ ꯃꯤꯌꯥꯝꯅ ꯅꯤꯡꯊꯧꯅ ꯃꯅꯥꯏꯁꯤꯡꯅ ꯌꯥꯝꯅ ꯂꯨꯅ ꯇꯧꯔꯕꯗ ꯔꯥꯅꯤ ꯑꯍꯜ ꯇꯔꯨꯛ ꯑꯗꯨꯅ ꯔꯥꯅꯤ ꯑꯇꯣꯟꯕꯤꯗꯨꯕꯨ ꯌꯥꯝꯅ ꯅꯨꯡꯁꯤꯔꯝꯗꯦ꯫ ꯃꯇꯝ ꯆꯨꯞꯄꯗ ꯃꯍꯥꯛꯄꯨ ꯀꯔꯝꯅ ꯇꯥꯟꯊꯣꯛꯈꯤꯒꯅꯤ ꯍꯥꯏꯕꯁꯤꯅ ꯃꯈꯣꯏꯒꯤ ꯊꯧꯔꯥꯡ ꯑꯣꯏꯔꯝꯃꯤ꯫ ꯔꯥꯅꯤ ꯑꯇꯣꯟꯕꯤꯗꯨ ꯔꯥꯅꯤ ꯑꯣꯏꯗꯨꯅꯁꯨ ꯏꯃꯨꯡꯒꯤ ꯆꯥꯛ ꯏꯁꯤꯡ ꯊꯣꯡꯕ, ꯅꯤꯡꯊꯧꯒꯤ ꯁꯦꯕꯥ ꯅꯤꯡꯊꯤꯅ ꯇꯧꯖꯩ꯫ ꯃꯇꯝ ꯆꯨꯞꯄ ꯃꯆꯦ ꯇꯔꯨꯛꯅ ꯆꯥꯗ꯭ꯔꯤꯕ ꯃꯈꯩ ꯃꯍꯥꯛꯅ ꯅꯣꯡꯃꯇ ꯍꯥꯟꯅ ꯆꯥꯗꯦ꯫ ꯃꯆꯦ ꯇꯔꯨꯛ ꯑꯗꯨꯗꯤ ꯁꯨꯕ ꯅꯣꯝꯕ ꯑꯃꯠꯇ ꯌꯥꯎꯗꯕꯅ ꯃꯁꯥꯗꯨ ꯌꯥꯝꯅ ꯅꯣꯏꯈꯠꯂꯛꯈꯤ꯫ ꯃꯈꯣꯏꯒꯤ ꯊꯕꯛꯁꯤ ꯋꯥꯊꯤ ꯉꯥꯡꯅꯕ, ꯃꯤꯕꯨ ꯀꯔꯦꯝꯅꯕ, ꯃꯤꯒꯤ ꯑꯁꯣꯏꯕ ꯌꯦꯡꯕ, ꯑꯅꯧꯕ ꯐꯤꯔꯣꯜ ꯁꯦꯠꯄꯅ ꯅꯣꯡꯃꯒꯤ ꯁꯤꯟꯊꯥ ꯑꯣꯏꯔꯝꯃꯤ꯫ ꯅꯣꯡꯃꯗꯤ ꯔꯥꯅꯤ ꯇꯔꯨꯛꯅ ꯐꯝꯂꯒ ꯋꯥꯊꯤ ꯉꯥꯡꯅꯔꯤꯉꯩ ꯃꯇꯝꯗ ꯂꯥꯏꯒꯤ ꯊꯧꯖꯥꯜ ꯂꯩꯕ ꯑꯍꯜ ꯑꯣꯏꯔꯕ ꯅꯨꯄꯥ ꯑꯃꯈꯛ ꯀꯣꯅꯨꯡꯗ ꯆꯪꯂꯛꯈꯤ꯫ ꯃꯍꯥꯛꯅ ꯃꯛꯁꯤꯜꯂꯕ ꯅꯤꯡꯊꯧꯒꯤ ꯃꯥꯏꯊꯣꯡ ꯎꯕ ꯃꯇꯝꯗ ꯍꯥꯏꯔꯛꯂꯝꯃꯤ, "ꯍꯦ ꯅꯤꯡꯊꯧ, ꯑꯁꯨꯛ ꯅꯨꯡꯉꯥꯏ ꯌꯥꯏꯐꯅ ꯑꯋꯥꯠꯄ ꯂꯩꯇ꯭ꯔꯕ ꯅꯍꯥꯛꯀꯤ ꯂꯝꯗꯝꯅꯤ꯫ ꯀꯔꯤꯒꯤ ꯑꯗꯨꯛ ꯋꯥꯔꯤꯕꯅꯣ?" ꯅꯤꯡꯊꯧꯅ ꯃꯈꯨꯠ ꯂꯣꯟꯅꯔꯒ ꯍꯥꯏꯔꯛꯈꯤ, "ꯏꯄꯥꯒꯨꯝꯂꯕ ꯑꯍꯜ ꯏꯕꯨꯡꯉꯣ, ꯅꯅꯥꯏꯒꯤ ꯑꯋꯥꯠꯄ ꯑꯃꯠꯇ ꯂꯩꯇꯦ꯫ ꯆꯨꯝꯃꯤ, ꯑꯗꯨꯕꯨ ꯑꯩꯍꯥꯛꯀꯤ ꯏꯆꯥ ꯗꯔꯥ ꯂꯩꯖꯗꯦ꯫ ꯑꯩꯍꯥꯛꯀꯤ ꯔꯥꯅꯤ ꯇꯔꯦꯠ ꯂꯩ, ꯑꯗꯨꯕꯨ ꯃꯈꯣꯏ ꯈꯨꯗꯤꯡꯃꯛ ꯃꯃꯥ ꯑꯣꯏꯕ ꯉꯝꯗ꯭ꯔꯦ꯫ ꯑꯩꯅ ꯍꯌꯦꯡ ꯁꯤꯈ꯭ꯔꯒ ꯑꯩꯒꯤ ꯈꯨꯕꯝꯁꯤ ꯀꯅꯥꯅ ꯁꯤꯟꯕꯤꯒꯅꯤ?" ꯑꯍꯜ ꯑꯣꯏꯔꯕ ꯅꯨꯄꯥ ꯑꯗꯨꯅ ꯅꯣꯛꯐꯦꯠ ꯇꯧꯔꯒ ꯑꯃꯨꯛ ꯈꯨꯝꯂꯛꯈꯤ, "ꯋꯥꯒꯅꯨ ꯅꯤꯡꯊꯧ, ꯅꯍꯥꯛꯀꯤ ꯅꯆꯥꯅꯨꯄꯥ ꯔꯥꯖꯀꯨꯃꯥꯔ ꯇꯔꯦꯠ ꯁꯣꯏꯗꯅꯃꯛ ꯐꯪꯂꯛꯈꯤꯅꯤ꯫ ꯑꯩꯅ ꯍꯥꯏꯕꯗꯨ ꯏꯜꯂꯨ꯫ ꯑꯗꯨꯕꯨ ꯑꯩꯅ ꯍꯥꯏꯔꯤꯕ ꯋꯥꯐꯝꯁꯤ ꯀꯅꯥꯗꯁꯨ ꯍꯥꯏꯐꯗꯦꯀꯣ꯫ ꯑꯩꯒꯤ ꯇꯨꯡ ꯏꯜꯂꯛꯎ꯫" ꯑꯁꯨꯝꯅ ꯍꯥꯏꯔꯝꯂꯒ ꯊꯣꯛꯈꯤꯔꯝꯃꯤ꯫ ꯅꯤꯡꯊꯧꯗꯨꯁꯨ ꯑꯍꯜꯗꯨꯒꯤ ꯃꯇꯨꯡ ꯏꯟꯅꯔꯛꯂꯝꯃꯤ꯫ ꯑꯍꯜꯗꯨꯅ ꯂꯩꯀꯣꯜꯂꯣꯝꯗ ꯈꯨꯠ ꯊꯤꯟꯗꯨꯅ ꯍꯥꯏꯔꯛꯈꯤ, "ꯌꯦꯡꯉꯨ, ꯑꯥꯗ ꯄꯥꯜꯂꯤꯕ ꯍꯩꯅꯧ ꯇꯔꯦꯠꯁꯤ ꯍꯦꯛꯎ, ꯑꯗꯨꯒ ꯔꯥꯅꯤꯁꯤꯡꯗ ꯄꯤꯖꯧ꯫ ꯌꯥꯏꯐꯕ ꯁꯣꯏꯗꯅꯃꯛ ꯑꯣꯏꯒꯅꯤ꯫ ꯑꯗꯨꯒ ꯅꯍꯥꯛꯅ ꯀꯥꯎꯔꯣꯏꯗꯕ ꯑꯃꯅ, ꯍꯩꯅꯧ ꯍꯦꯛꯂꯕ ꯃꯇꯨꯡꯗ ꯇꯨꯡ ꯍꯟꯅ ꯌꯦꯡꯂꯨꯅꯨꯀꯣ꯫" ꯑꯁꯨꯃꯥꯏꯅ ꯍꯥꯏꯔꯝꯂꯒ ꯑꯍꯜꯗꯨ ꯃꯥꯡꯈꯤꯔꯝꯃꯤ꯫ ꯅꯤꯡꯊꯧꯅ ꯌꯥꯝꯅ ꯍꯔꯥꯎꯅ ꯑꯍꯜꯗꯨꯕꯨ ꯈꯨꯔꯨꯝꯖꯔꯒ ꯍꯩꯅꯧ ꯄꯥꯝꯕꯤꯗꯨ ꯀꯥꯈꯠꯂꯒ ꯍꯩꯅꯧ ꯇꯔꯦꯠꯇꯨ ꯍꯦꯛꯂꯒ ꯀꯣꯅꯨꯡꯗ ꯆꯪꯂꯛꯀꯦ ꯇꯧꯕ ꯃꯇꯝꯗ ꯈꯣꯟꯖꯦꯜ ꯑꯃꯈꯛ ꯇꯥꯔꯛꯈꯤ꯫ "ꯏꯅꯤꯡꯊꯧ, ꯑꯩꯈꯣꯏꯕꯨ ꯀꯗꯥꯏꯗ ꯄꯨꯔꯤꯕꯅꯣ?" ꯍꯥꯏꯅ ꯅꯣꯛꯄꯒꯤ ꯈꯣꯟꯖꯦꯜ ꯑꯃꯈꯛ ꯇꯥꯔꯛꯈꯤ꯫ ꯅꯤꯡꯊꯧꯅ ꯌꯥꯝꯅ ꯊꯥꯖꯗꯅ ꯇꯨꯡ ꯍꯟꯅ ꯌꯦꯡꯊꯣꯛꯂꯨꯕ ꯃꯇꯝꯗ ꯍꯩꯅꯧꯁꯤꯡꯗꯨ ꯈꯨꯗꯛꯇ ꯃꯈꯨꯠꯇꯒꯤ ꯄꯥꯏꯈꯤꯗꯨꯅ ꯎꯊꯛꯇ ꯑꯃꯨꯛ ꯄꯥꯟꯈꯤꯔꯝꯃꯤ꯫ ꯃꯇꯝꯗꯨꯗ ꯅꯤꯡꯊꯧ ꯑꯗꯨꯅ ꯃꯍꯥꯛꯅ ꯑꯁꯣꯏꯕ ꯇꯧꯈꯤꯕꯗꯨ ꯅꯤꯡꯁꯤꯡꯂꯛꯇꯨꯅ ꯉꯁꯥꯏꯒꯤ ꯑꯍꯜ ꯑꯗꯨꯕꯨ ꯈꯨꯔꯨꯝꯖꯔꯒ ꯀꯧꯖꯔꯝꯃꯤ꯫ ꯈꯪꯍꯧꯗꯅ ꯑꯍꯜꯗꯨ ꯊꯣꯔꯛꯂꯒ ꯑꯃꯨꯛ ꯍꯥꯏꯔꯛꯂꯝꯃꯤ, "ꯍꯦ ꯅꯤꯡꯊꯧ, ꯑꯃꯨꯛꯀ ꯍꯟꯅ ꯍꯦꯛꯂꯨꯔꯣ꯫ ꯍꯟꯗꯛꯇꯤ ꯑꯩꯅ ꯍꯥꯏꯕ ꯋꯥꯐꯝꯗꯨ ꯀꯥꯎꯒꯅꯨꯀꯣ꯫ ꯍꯟꯗꯛ ꯁꯣꯏꯔꯕꯗꯤ ꯅꯍꯥꯛ ꯅꯄꯨꯟꯁꯤꯒꯤ ꯅꯃꯤꯠꯇ ꯅꯆꯥ ꯎꯔꯔꯣꯏ꯫" ꯑꯁꯨꯝꯅ ꯅꯤꯡꯊꯧꯅ ꯍꯩꯅꯧ ꯇꯔꯦꯠꯇꯨ ꯍꯦꯛꯂꯒ ꯀꯣꯅꯨꯡ ꯇꯝꯅ ꯑꯃꯨꯛ ꯂꯥꯛꯈꯤ꯫ ꯅꯤꯡꯊꯧꯒꯤ ꯃꯇꯨꯡꯗ ꯔꯥꯅꯤꯁꯤꯡꯒꯤ ꯈꯣꯟꯖꯦꯜꯗ "ꯏꯅꯤꯡꯊꯧ, ꯏꯅꯤꯡꯊꯧ" ꯍꯥꯏꯅ ꯀꯧꯔꯛꯈꯤ꯫ ꯍꯟꯗꯛꯇꯤ ꯅꯤꯡꯊꯧꯗꯨ ꯇꯥꯁꯤꯟꯅꯗ꯭ꯔꯦ꯫ ꯀꯣꯅꯨꯡ ꯃꯅꯨꯡꯗ ꯑꯗꯨꯃꯛ ꯆꯪꯈ꯭ꯔꯦ꯫ ꯃꯍꯥꯛ ꯀꯣꯅꯨꯡ ꯃꯅꯨꯡꯗ ꯔꯥꯅꯤꯁꯤꯡꯕꯨ ꯀꯧꯔꯝꯃꯤ, ꯑꯗꯨꯒ ꯍꯥꯏꯔꯛꯈꯤ, "ꯔꯥꯅꯤ, ꯍꯩꯅꯧꯁꯤꯡꯁꯤ ꯅꯈꯣꯏ ꯇꯔꯦꯠ ꯆꯥꯃꯤꯟꯅꯧ꯫" ꯔꯥꯅꯤ ꯇꯔꯨꯛꯅ ꯍꯩꯅꯧꯁꯤꯡꯗꯨ ꯑꯃꯃꯝ ꯂꯧꯅꯔꯒ ꯔꯥꯅꯤ ꯑꯍꯜꯒꯤ ꯀꯥꯗ ꯆꯪꯂꯒ ꯆꯥꯔꯝꯃꯤ꯫ ꯃꯇꯝꯗꯨꯗ ꯔꯥꯅꯤ ꯑꯇꯣꯟꯕꯤꯗꯤ ꯆꯥꯛꯁꯪꯗ ꯂꯩꯕꯅ ꯇꯧꯔꯤꯕꯁꯤꯡꯗꯨ ꯈꯪꯂꯝꯗꯦ꯫ ꯃꯈꯣꯏ ꯇꯔꯨꯛꯅ ꯍꯩꯅꯧꯗꯨ ꯑꯃꯃꯝ ꯆꯥꯔꯕꯒꯤ ꯃꯇꯨꯡꯗ ꯔꯥꯅꯤ ꯑꯇꯣꯟꯕꯤꯒꯤ ꯁꯔꯨꯛꯁꯨ ꯌꯦꯟꯅꯗꯨꯅ ꯆꯥꯊꯣꯛꯂꯝꯃꯤ꯫ ꯑꯗꯨꯒ ꯌꯥꯝꯅ ꯎꯁꯤꯠꯇꯅ ꯊꯣꯡꯅꯥꯎꯗ ꯃꯔꯨꯁꯤꯡꯗꯨ ꯂꯪꯊꯣꯛꯈꯤꯔꯝꯃꯤ꯫ ꯃꯈꯣꯏꯅ ꯇꯧꯔꯤꯕ ꯃꯇꯧ ꯑꯗꯨ ꯃꯈꯣꯏꯒꯤ ꯃꯅꯥꯏ ꯑꯃꯅ ꯂꯣꯏꯅꯃꯛ ꯎꯍꯧꯔꯝꯃꯤ꯫ ꯃꯅꯥꯏ ꯑꯗꯨꯅꯗꯤ ꯔꯥꯅꯤ ꯑꯇꯣꯟꯕꯤꯕꯨ ꯌꯥꯝꯅ ꯅꯨꯡꯁꯤꯖꯔꯝꯃꯤ꯫ ꯃꯍꯥꯛꯀꯤ ꯁꯔꯨꯛ ꯄꯤꯖꯗ꯭ꯔꯦ ꯍꯥꯏꯕꯁꯨ ꯃꯅꯥꯏ ꯑꯗꯨꯅ ꯈꯪꯂꯝꯃꯤ꯫ ꯃꯔꯝ ꯑꯁꯤꯅ ꯃꯍꯥꯛꯅ ꯇꯨꯃꯤꯟꯅ ꯃꯔꯨꯁꯤꯡꯗꯨ ꯈꯨꯜꯂꯒ ꯁꯨꯒꯥꯏꯔꯒ ꯍꯩ ꯃꯍꯤꯒꯨꯝꯅ ꯁꯦꯝꯂꯝꯃꯤ, ꯑꯗꯨꯒ ꯃꯍꯤꯗꯨ ꯔꯥꯅꯤ ꯑꯇꯣꯝꯕꯤꯒꯤ ꯃꯅꯥꯛꯇ ꯂꯥꯛꯂꯒ ꯄꯤꯔꯝꯃꯤ꯫ ꯃꯇꯝꯗꯨꯗ ꯔꯥꯅꯤ ꯑꯇꯣꯟꯕꯤꯅ, "ꯅꯍꯥꯛꯅ ꯄꯨꯔꯛꯂꯤꯕꯁꯤ ꯀꯔꯤꯅꯣ? ꯑꯩ ꯈꯛꯇ ꯊꯛꯄ ꯌꯥꯔꯣꯏ, ꯏꯆꯦ ꯇꯔꯨꯛꯀ ꯊꯛꯃꯤꯟꯅꯒꯦ" ꯍꯥꯏꯔꯝꯃꯤ꯫ ꯋꯥꯐꯝꯗꯨ ꯇꯥꯕꯗ ꯃꯅꯥꯏ ꯑꯗꯨꯅ ꯏꯅꯤꯡꯊꯧꯅ ꯔꯥꯅꯤ ꯏꯕꯦꯝꯃꯗ ꯄꯤꯊꯛꯅꯕ ꯄꯤꯔꯛꯄꯅꯤ, ꯃꯈꯣꯏ ꯇꯔꯨꯛꯇꯤ ꯊꯛꯍꯧꯔꯦ ꯍꯥꯏꯖꯤꯜꯂꯝꯃꯤ꯫ ꯔꯥꯅꯤ ꯑꯇꯣꯟꯕꯤꯅ ꯍꯥꯏꯔꯤꯕ ꯍꯩꯅꯧ ꯃꯔꯨꯒꯤ ꯃꯍꯤꯗꯨ ꯊꯛꯂꯝꯃꯤ꯫ ꯑꯁꯨꯝꯅ ꯃꯇꯝ ꯈꯔꯗꯤ ꯍꯧꯈ꯭ꯔꯦ꯫ ꯔꯥꯅꯤ ꯇꯔꯨꯛꯇꯨ ꯊꯥꯕꯨꯝ 10 ꯁꯨꯔꯗꯨꯅ ꯃꯆꯥꯅꯨꯄꯥ ꯇꯔꯨꯛ ꯄꯣꯛꯂꯝꯃꯤ꯫ ꯅꯤꯡꯊꯧꯗꯨ ꯌꯥꯝꯅ ꯍꯔꯥꯎꯖꯔꯝꯃꯤ꯫ ꯅꯤꯡꯊꯧꯗꯨꯅ ꯍꯔꯥꯎꯅ ꯂꯩꯔꯤꯉꯩ ꯃꯇꯝ ꯑꯗꯨꯗ ꯃꯅꯥꯏ ꯑꯃꯈꯛ ꯂꯥꯛꯂꯒ ꯄꯥꯎ ꯄꯤꯔꯔꯦ, "ꯏꯅꯤꯡꯊꯧ, ꯑꯅꯧꯕ ꯄꯥꯎ ꯑꯃꯁꯨ ꯂꯩꯔꯦ꯫" ꯑꯁꯤ ꯍꯥꯏꯔꯒ ꯃꯃꯥꯏꯗꯨ ꯂꯨꯛꯊꯈꯤꯔꯝꯃꯤ꯫ ꯃꯇꯝ ꯑꯗꯨꯗ ꯅꯤꯡꯊꯧꯅ ꯈꯪꯅꯤꯡꯅ ꯈꯨꯝꯃꯤ, "ꯀꯔꯤꯅꯣ ꯍꯥꯏꯔꯣ, ꯑꯩ ꯇꯥꯅꯤꯡꯕꯅ ꯂꯣꯏꯔꯦ, ꯀꯔꯤꯅꯣ ꯍꯥꯏꯔꯣꯅꯦ?" ꯃꯅꯥꯏꯅ ꯈꯨꯝꯂꯛꯈꯤ, "ꯏꯅꯤꯡꯊꯧ, ꯑꯩꯈꯣꯏꯒꯤ ꯔꯥꯅꯤ ꯑꯇꯣꯟꯕꯤꯗꯨ ꯌꯣꯡꯅꯥꯎ ꯂꯥꯕ ꯑꯃꯈꯛ ꯄꯣꯛꯍꯧꯔꯦ꯫" ꯅꯤꯡꯊꯧꯅ ꯈꯪꯄ꯭ꯔꯦꯛ ꯈꯪꯅ ꯍꯥꯏꯔꯛꯈꯤ, "ꯀꯔꯤ ꯍꯥꯏꯕ? ꯑꯩꯒꯤ ꯔꯥꯅꯤ ꯑꯇꯣꯟꯕꯤꯕꯨ ꯌꯣꯡꯅꯥꯎ ꯑꯃ ꯄꯣꯛꯂꯕ?" ꯑꯁꯤ ꯍꯥꯏꯔꯝꯂꯒ ꯅꯤꯡꯊꯧꯗꯨ ꯇꯨꯃꯤꯟꯅ ꯐꯝꯊꯈ꯭ꯔꯦ꯫ ꯇꯥꯟꯖꯥꯗꯨ ꯈꯪꯂꯕꯗ ꯔꯥꯅꯤ ꯇꯔꯨꯛꯇꯨꯅ ꯍꯥꯏꯔꯛꯈꯤ, "ꯃꯍꯥꯔꯥꯖ, ꯑꯩꯈꯣꯏꯅ ꯍꯥꯏꯖꯕꯗꯨꯅꯤ, ꯑꯩꯈꯣꯏꯒꯤ ꯏꯅꯥꯎ ꯑꯇꯣꯟꯕꯤꯁꯤ ꯌꯥꯝꯅ ꯐꯠꯇꯕꯤ ꯍꯤꯡꯆꯥꯕꯤꯒꯤ ꯆꯥꯗꯥ ꯅꯧꯗꯥꯅꯤ꯫ ꯃꯤꯅ ꯌꯣꯡ ꯄꯣꯛꯄ ꯍꯧꯅꯕ꯭ꯔꯥ? ꯃꯁꯤ ꯈꯨꯗꯛꯇ ꯍꯥꯠꯇꯣꯛꯄꯤꯈꯣ, ꯃꯤꯌꯥꯝ ꯈꯪꯅꯔꯛꯇ꯭ꯔꯤꯉꯩꯁꯤꯗ꯫ ꯅꯠꯇ꯭ꯔꯕꯗꯤ ꯏꯅꯤꯡꯊꯧꯒꯤ ꯏꯖꯠ ꯂꯩꯈꯥ ꯇꯥꯔꯛꯄ ꯁꯣꯏꯔꯣꯏ꯫" ꯃꯁꯤꯒꯤ ꯃꯇꯨꯡꯗꯒꯤꯗꯤ ꯔꯥꯅꯤ ꯑꯇꯣꯟꯕꯤꯗꯨ ꯀꯣꯅꯨꯡ ꯑꯗꯨꯗꯒꯤ ꯅꯤꯡꯊꯧꯅ ꯇꯥꯟꯊꯣꯛꯇꯨꯅ ꯎꯃꯪ ꯑꯃꯗ ꯈꯥꯡꯄꯣꯛꯁꯪ ꯑꯃꯗ ꯂꯩꯍꯟꯈ꯭ꯔꯦ꯫ ꯅꯤꯡꯊꯧꯅ ꯔꯥꯅꯤ ꯑꯇꯣꯟꯕꯤꯕꯨ ꯌꯥꯝꯅ ꯅꯨꯡꯁꯤꯖꯩ, ꯑꯗꯨꯕꯨ ꯌꯣꯡ ꯑꯃ ꯄꯣꯛꯂꯕꯅꯤꯅ ꯃꯌꯥꯝ ꯃꯥꯡꯗ ꯏꯀꯥꯏ ꯐꯤꯔꯨꯛ ꯈꯨꯝꯕꯗꯨꯁꯨ ꯄꯥꯝꯂꯝꯗꯦ꯫ ꯑꯁꯨꯝꯅ ꯃꯇꯝ ꯈꯔꯗꯤ ꯍꯧꯈ꯭ꯔꯦ꯫ ꯁꯨꯅꯤꯡꯗꯕꯤ ꯔꯥꯅꯤ ꯑꯍꯜ ꯇꯔꯨꯛꯇꯨ ꯔꯥꯅꯤ ꯑꯇꯣꯟꯕꯤ ꯂꯩꯇꯕꯗꯒꯤ ꯃꯈꯣꯏ ꯌꯥꯝꯅ ꯄꯦꯟꯕ ꯍꯥꯏꯕꯗꯨ ꯑꯣꯏꯔꯝꯃꯤ꯫ ꯃꯇꯝ ꯄꯨꯝꯅꯃꯛꯇ ꯁꯛꯇ ꯆꯨꯗ, ꯊꯕꯛꯇ ꯊꯧꯑꯣꯡꯗ ꯔꯥꯅꯤ ꯑꯇꯣꯟꯕꯤꯅ ꯄꯨꯡꯍꯦꯟ ꯍꯦꯜꯂꯤ ꯍꯥꯏꯕꯗꯨ ꯃꯈꯣꯏꯅ ꯈꯪꯕꯅꯤꯅ ꯃꯍꯥꯛꯇꯕꯨ ꯎꯗ꯭ꯔꯗꯤ ꯐꯔꯦ ꯍꯥꯏꯅ ꯅꯨꯡꯉꯥꯏꯅ ꯄꯥꯜꯂꯝꯃꯤ꯫ ꯑꯁꯣꯝꯗꯅ ꯎꯃꯪꯗ ꯂꯩꯈ꯭ꯔꯕ ꯔꯥꯅꯤ ꯑꯇꯣꯟꯕꯤ ꯃꯆꯥꯅꯨꯄꯥ ꯌꯣꯡꯅꯥꯎ ꯑꯗꯨ ꯎꯔꯒ ꯄꯪꯀꯞꯇ ꯀꯞꯂꯝꯃꯤ꯫ "ꯏꯃꯥꯒꯤ ꯏꯕꯨꯡꯉꯣ, ꯏꯆꯥꯒꯤ ꯃꯇꯧꯁꯤꯕꯨ ꯀꯔꯤꯅꯣ? ꯑꯩꯅ ꯇꯥꯏꯕꯪ ꯃꯄꯨꯗ ꯀꯔꯤ ꯂꯥꯟꯈꯤꯗꯨꯅ ꯅꯍꯥꯛꯄꯨ ꯏꯆꯥ ꯑꯣꯏꯅ ꯐꯪꯂꯤꯕꯅꯣ?" ꯍꯥꯏꯅ ꯑꯁꯨꯝꯅ ꯀꯞꯂ ꯀꯞꯂꯗꯨꯅ ꯇꯦꯡꯊꯥ ꯅꯥꯑꯣꯏꯔꯝꯃꯤ꯫ ꯃꯁꯤꯒꯤ ꯃꯇꯨꯡ ꯆꯍꯤ 3-4 ꯍꯧꯈ꯭ꯔꯕꯒꯤ ꯃꯇꯨꯡꯗ ꯌꯥꯝꯅ ꯊꯥꯖꯗꯕ ꯃꯇꯧ ꯑꯃꯅꯤ꯫ ꯅꯣꯡꯃ ꯌꯣꯡꯅꯥꯎꯗꯨ ꯃꯤꯔꯣꯟ ꯊꯣꯔꯛꯂꯝꯃꯤ, ꯑꯗꯨꯒ ꯑꯁꯨꯝꯅ ꯍꯥꯏꯔꯦ, "ꯄꯂꯦꯝ ꯏꯃꯥ ꯅꯨꯡꯁꯤꯕꯤ, ꯀꯞꯀꯅꯨ꯫ ꯑꯩꯍꯥꯛ ꯌꯣꯡ ꯑꯣꯏꯖꯔꯕꯁꯨ ꯇꯥꯏꯕꯪ ꯃꯤ ꯑꯃꯒꯤ ꯋꯥꯈꯜ ꯑꯩꯉꯣꯟꯗ ꯂꯩ꯫ ꯁꯨꯞꯅꯇꯒꯤ ꯁꯛꯇꯝ ꯈꯛꯇꯅꯤ꯫ ꯏꯃꯥꯒꯤ ꯃꯃꯣꯟ ꯃꯤꯅꯣꯛ ꯁꯣꯏꯗꯅꯃꯛ ꯅꯆꯥꯅ ꯇꯝꯍꯟꯒꯅꯤ꯫ ꯅꯤꯡꯊꯧ ꯃꯆꯥ ꯑꯣꯏꯅ ꯄꯣꯛꯂꯕꯁꯨ ꯑꯩꯒꯤ ꯑꯊꯤꯕ ꯌꯣꯡꯒꯤ ꯁꯛꯇꯝꯅ ꯄꯥꯕꯨꯡ ꯃꯍꯥꯔꯥꯖꯅ ꯏꯃꯥꯕꯨ ꯏꯟꯊꯣꯛꯄꯤꯔꯦ꯫ ꯑꯩ ꯈꯪꯏ꯫ ꯑꯗꯨꯕꯨ ꯏꯃꯥꯒꯤꯗꯃꯛ ꯊꯋꯥꯏꯁꯤ ꯊꯥꯗꯣꯛꯄ ꯅꯠꯇꯅ ꯎꯄꯥꯏꯗꯤ ꯂꯩꯇꯦ꯫" ꯋꯥꯍꯩꯁꯤ ꯇꯥꯔꯨꯕ ꯃꯇꯝꯗ ꯔꯥꯅꯤ ꯑꯇꯣꯟꯕꯤꯗꯨ ꯍꯧꯅ ꯀꯞꯂꯒ ꯃꯆꯥꯒꯤ ꯃꯆꯤꯟꯗꯨ ꯃꯦꯜꯂꯒ ꯍꯥꯏꯔꯛꯂꯝꯃꯤ, "ꯏꯃꯥꯒꯤ ꯏꯕꯨꯡꯉꯣ, ꯏꯆꯥꯅ ꯀꯔꯤꯒꯤ ꯁꯤꯔꯨꯒꯗꯒꯦ? ꯏꯆꯥ ꯂꯩꯇ꯭ꯔꯕꯗꯤ ꯏꯃꯥꯁꯨ ꯍꯤꯡꯂꯨꯕꯒꯤ ꯀꯔꯤ ꯀꯥꯟꯅꯩ?" ꯌꯣꯡ ꯑꯗꯨꯅ ꯑꯃꯨꯛ ꯃꯈꯥ ꯇꯥꯔꯛꯂꯝꯃꯤ, "ꯐꯔꯦ ꯏꯃꯥ, ꯅꯆꯥꯅ ꯌꯣꯡ ꯑꯣꯏꯖꯔꯕꯁꯨ ꯃꯤꯌꯥꯝꯒꯤ ꯃꯇꯦꯡ ꯄꯥꯡꯒꯅꯤ꯫ ꯑꯩꯍꯥꯛ ꯅꯤꯡꯊꯧ ꯃꯆꯥꯅꯤ꯫ ꯌꯥꯝꯕꯨꯡ ꯇꯔꯨꯛꯇꯒꯤ ꯑꯩꯅ ꯍꯤꯔꯝ ꯈꯨꯗꯤꯡꯃꯛꯇ ꯍꯦꯟꯕ ꯉꯝꯒꯅꯤ꯫" ꯑꯁꯤ ꯍꯥꯏꯗꯨꯅ ꯋꯥꯁꯛꯂꯝꯃꯤ꯫ ꯑꯁꯨꯝꯅ ꯌꯣꯡ ꯑꯗꯨꯅ ꯎꯃꯪꯒꯤ ꯃꯅꯥꯛꯇ ꯂꯩꯔꯤꯕ ꯈꯨꯡꯒꯪ ꯑꯗꯨꯗ ꯂꯩꯔꯤꯕ ꯃꯤꯌꯥꯝ ꯀꯌꯥꯒꯤ ꯃꯇꯦꯡ ꯄꯥꯡꯂꯝꯃꯤ꯫ ꯂꯩꯔꯤꯕ ꯈꯨꯡꯒꯪꯗꯨꯒꯤ ꯃꯔꯨꯑꯣꯏꯕ ꯁꯤꯟꯐꯝꯗꯤ ꯌꯨꯕꯤ ꯍꯦꯛꯂꯒ ꯌꯣꯟꯕꯅꯤ꯫ ꯃꯤꯌꯥꯝꯅ ꯌꯨꯕꯤ ꯍꯦꯛꯄꯗ ꯋꯥꯒꯗꯕ ꯃꯐꯝꯗ ꯌꯣꯡ ꯑꯗꯨꯅ ꯎꯊꯛꯇ ꯐꯜ ꯂꯥꯎꯅ ꯆꯣꯡꯈꯠꯂꯒ ꯃꯤꯠꯀꯨꯞ ꯑꯃꯗ ꯌꯨꯕꯤ ꯀꯌꯥꯃꯔꯨꯝ ꯂꯤꯁꯤꯡ ꯂꯤꯁꯤꯡ ꯍꯦꯛꯄꯤꯔꯝꯃꯤ꯫ ꯃꯈꯣꯏꯅ ꯌꯣꯡ ꯑꯗꯨꯕꯨ ꯌꯣꯡꯍꯦꯟ ꯍꯥꯏꯅ ꯀꯧꯔꯝꯃꯤ꯫ ꯃꯤ ꯈꯨꯗꯤꯡꯃꯛꯅ ꯌꯣꯡꯍꯦꯟꯕꯨ ꯅꯨꯡꯁꯤꯔꯝꯃꯤ꯫ ꯃꯈꯣꯏꯅ ꯀꯩꯊꯦꯜꯗ ꯌꯨꯕꯤ ꯌꯣꯜꯂꯨꯔꯒ ꯐꯪꯂꯛꯄ ꯇꯔꯦꯠ ꯁꯟꯖꯥ ꯈꯨꯗꯤꯡꯃꯛ ꯌꯣꯡ ꯃꯃꯥ ꯃꯆꯥ ꯑꯗꯨꯒꯤ ꯁꯔꯨꯛ ꯇꯝꯂꯝꯃꯤ꯫ ꯈꯨꯡꯒꯪ ꯑꯗꯨꯗ ꯑꯅꯥ ꯑꯌꯦꯛ ꯌꯥꯎꯔꯛꯂꯕꯁꯨ ꯌꯣꯡꯍꯦꯟꯅ ꯎꯃꯪꯗꯒꯤ ꯃꯅꯥ ꯃꯁꯤꯡꯅ ꯍꯤꯗꯥꯛ ꯁꯦꯝꯂꯒ ꯄꯤꯊꯛꯄꯗ ꯐꯔꯝꯃꯤ꯫ ꯑꯁꯨꯝꯅ ꯌꯣꯡꯍꯦꯟꯕꯨ ꯃꯤꯄꯨꯝ ꯈꯨꯗꯤꯡꯃꯛꯅ ꯇꯥꯏꯕꯪ ꯃꯄꯨꯅ ꯊꯥꯔꯛꯄ ꯌꯣꯡꯅꯤ ꯍꯥꯏꯅ ꯁꯣꯟꯅꯔꯝꯃꯤ꯫ ꯅꯣꯡꯃꯗꯤ ꯌꯣꯡꯍꯦꯟꯅ ꯌꯨꯕꯤ ꯍꯦꯛꯅꯕꯒꯤꯗꯃꯛ ꯌꯨꯕꯤ ꯄꯥꯝꯕꯤꯗ ꯀꯥꯈꯠꯄ ꯃꯇꯝꯗ ꯑꯔꯥꯞꯄꯗ ꯐꯖꯔꯕ ꯁꯒꯣꯜ ꯇꯔꯨꯛꯇ ꯂꯥꯏꯔꯤꯛ ꯂꯥꯏꯁꯨ ꯄꯥꯏꯔꯗꯨꯅ ꯃꯁꯛ ꯃꯇꯧ ꯐꯖꯔꯕ ꯄꯥꯈꯪ ꯃꯆꯥ ꯇꯔꯨꯛꯅ ꯎꯃꯪꯒꯤ ꯂꯝꯕꯤꯗ ꯆꯠꯄꯗꯨ ꯊꯦꯡꯅꯔꯝꯃꯤ꯫ ꯌꯣꯡꯍꯦꯟꯅ ꯃꯗꯨ ꯎꯕ ꯃꯇꯝꯗ ꯃꯈꯥꯗ ꯈꯨꯜꯂꯤꯕ ꯑꯍꯜꯁꯤꯡꯗ ꯍꯪꯂꯛꯈꯤ, "ꯍꯣ ꯈꯨꯔꯥ ꯏꯕꯨꯡꯉꯣ, ꯑꯔꯥꯞꯄꯗ ꯐꯖꯕ ꯐꯤꯖꯦꯠ ꯂꯩꯇꯦꯡꯕ ꯅꯨꯄꯥ ꯇꯔꯨꯛꯈꯛ ꯁꯒꯣꯜ ꯇꯣꯡꯂꯒ ꯆꯠꯄ ꯎꯏ꯫ ꯃꯈꯣꯏꯁꯤꯕꯨ ꯀꯅꯥ ꯀꯅꯥꯅꯣ?" ꯃꯈꯥꯗꯒꯤ ꯑꯍꯜꯁꯤꯡꯗꯨꯅ ꯈꯨꯝꯃꯤ, "ꯏꯆꯥ ꯏꯕꯨꯡꯉꯣ ꯌꯣꯡꯍꯦꯟ, ꯃꯈꯣꯏꯁꯤ ꯑꯩꯈꯣꯏꯒꯤ ꯂꯝꯗꯝ ꯑꯁꯤꯒꯤ ꯅꯤꯡꯊꯧꯒꯤ ꯃꯆꯥꯅꯨꯄꯥ ꯔꯥꯖꯀꯨꯃꯥꯔ ꯇꯔꯨꯛꯅꯤ꯫ ꯃꯈꯣꯏ ꯅꯨꯃꯤꯠ ꯈꯨꯗꯤꯡꯒꯤ ꯂꯥꯏꯔꯤꯛ ꯇꯝꯕ ꯆꯠꯄꯅꯤ꯫" ꯋꯥꯍꯩꯁꯤ ꯇꯥꯔꯨꯕ ꯃꯇꯝꯗ ꯌꯣꯡꯍꯦꯟ ꯃꯃꯤꯠꯇꯒꯤ ꯃꯄꯤ ꯁꯤꯟꯊꯔꯛꯈꯤ, ꯑꯗꯨꯒ ꯇꯨꯃꯤꯟꯅ ꯃꯊꯟꯇ ꯁꯣꯟꯖꯩ, "ꯑꯣ, ꯑꯩꯒꯤ ꯌꯥꯝꯕꯨꯡ ꯇꯔꯨꯛꯅꯤꯅꯦ ꯃꯈꯣꯏꯅ ꯂꯥꯏꯔꯤꯛ ꯇꯝꯕ ꯆꯠꯂꯤꯕ꯫ ꯑꯩꯗꯤ ꯌꯣꯡ ꯑꯣꯏꯅ ꯄꯣꯛꯂꯕꯅꯤꯅ ꯀꯌꯥꯗ ꯂꯥꯏꯕꯛ ꯊꯤꯈ꯭ꯔꯕꯅꯣ!" ꯅꯨꯃꯤꯠ ꯑꯁꯤꯃꯗꯤ ꯌꯣꯡꯍꯦꯟꯗꯨ ꯃꯊ꯭ꯋꯥꯏ ꯅꯨꯡꯉꯥꯏꯇꯅ ꯃꯌꯨꯝꯗ ꯍꯜꯂꯛꯂꯝꯃꯤ, ꯑꯗꯨꯒ ꯃꯃꯥꯗ ꯍꯥꯏꯔꯛꯂꯝꯃꯤ, "ꯏꯃꯥ, ꯌꯥꯝꯕꯨꯡ ꯇꯔꯨꯛꯅ ꯂꯥꯏꯔꯤꯛ ꯇꯝꯕ ꯆꯠꯄꯗꯨ ꯑꯩꯁꯨ ꯆꯠꯅꯤꯡꯏ꯫ ꯄꯥꯕꯨꯡ ꯃꯍꯥꯔꯥꯖꯇ ꯍꯥꯏꯅꯕꯤꯌꯨ꯫" ꯔꯥꯅꯤ ꯑꯇꯣꯟꯕꯤꯅ ꯈꯨꯝꯃꯤ, "ꯏꯃꯥꯒꯤ ꯏꯕꯨꯡꯉꯣ, ꯅꯍꯥꯛ ꯃꯗꯨ ꯍꯥꯏꯒꯅꯨ꯫ ꯅꯍꯥꯛꯄꯨ ꯑꯩꯅ ꯍꯦꯛ ꯐꯪꯖꯕ ꯃꯤꯀꯨꯞ ꯑꯗꯨꯗꯒꯤ ꯅꯄꯥꯕꯨꯡ ꯑꯃꯗꯤ ꯅꯃꯥꯒꯤ ꯃꯔꯤꯁꯦ ꯌꯥꯝꯅ ꯊꯥꯞꯅꯈ꯭ꯔꯕꯅꯤ꯫ ꯀꯔꯤꯒꯨꯝꯕ ꯑꯩꯅ ꯀꯣꯅꯨꯡꯗ ꯆꯪꯂꯨꯕ ꯊꯣꯛꯂꯕꯁꯨ, ꯅꯃꯥꯕꯣꯛ ꯇꯔꯨꯛꯇꯨꯅ ꯑꯩꯕꯨ ꯈꯣꯡꯒꯣꯏꯅꯕ ꯅꯠꯇꯅ ꯀꯔꯤꯁꯨ ꯃꯇꯦꯡ ꯄꯤꯔꯛꯂꯣꯏ꯫ ꯅꯄꯥꯕꯨꯡ ꯃꯍꯥꯔꯥꯖꯇꯤ ꯄꯨꯛꯆꯦꯜ ꯁꯦꯡꯕ ꯃꯤꯅꯤ꯫ ꯑꯗꯨꯕꯨ ꯅꯃꯥꯕꯣꯛ ꯇꯔꯨꯛꯅ ꯑꯣꯏꯗꯕ ꯋꯥꯍꯩ ꯀꯌꯥ ꯇꯝꯁꯤꯜꯂꯒ ꯄꯨꯛꯅꯤꯡ ꯍꯣꯡꯈ꯭ꯔꯕꯅꯤ꯫" ꯋꯥꯐꯝꯁꯤ ꯇꯥꯔꯨꯕ ꯃꯇꯝꯗ ꯌꯣꯡꯍꯦꯟ ꯋꯥ ꯃꯈꯥ ꯇꯥꯈꯤꯗ꯭ꯔꯦ꯫ ꯃꯃꯥꯕꯨ ꯀꯞꯍꯟꯕ ꯄꯥꯝꯗ꯭ꯔꯦ꯫ ꯑꯗꯨꯅ ꯃꯈꯥ ꯇꯥꯔꯛꯂꯝꯃꯤ, "ꯐꯔꯦ ꯏꯃꯥ, ꯑꯩ ꯂꯥꯏꯔꯤꯛ ꯇꯝꯕ ꯆꯠꯇ꯭ꯔꯕꯁꯨ ꯌꯥꯝꯕꯨꯡ ꯇꯔꯨꯛꯅ ꯇꯝꯂꯤꯕ ꯂꯥꯏꯔꯤꯛꯁꯤꯡꯗꯨ ꯑꯩꯒꯤꯁꯨ ꯂꯩꯕꯤꯌꯨ꯫" ꯑꯁꯨꯝꯅ ꯌꯣꯡꯍꯦꯟꯒꯤ ꯃꯃꯥꯅ ꯂꯥꯏꯔꯤꯛꯁꯤꯡꯗꯨ ꯂꯩꯕꯤꯔꯦ꯫ ꯑꯉꯛꯄꯒꯤ ꯃꯁꯛꯅꯤ, ꯂꯥꯏꯔꯤꯛꯁꯤꯡꯗꯨ ꯌꯣꯡꯍꯦꯟꯅ ꯍꯦꯛ ꯎꯕ ꯃꯇꯝꯗ ꯂꯣꯏꯅꯃꯛ ꯖꯔ ꯖꯔ ꯄꯥꯕ ꯍꯧꯔꯛꯂꯝꯃꯤ꯫ ꯇꯁꯦꯡꯅ ꯌꯣꯡꯍꯦꯟ ꯇꯥꯏꯕꯪ ꯃꯄꯨꯒꯤ ꯃꯉꯥꯜ ꯂꯩꯕ ꯃꯤꯁꯛꯅꯤ ꯍꯥꯏꯕꯁꯤ ꯃꯃꯥꯅ ꯃꯗꯨ ꯎꯕ ꯃꯇꯝꯗ ꯈꯪꯂꯛꯂꯝꯃꯤ꯫ ꯈꯨꯡꯒꯪ ꯑꯗꯨꯗ ꯂꯩꯔꯤꯕ ꯃꯤꯌꯥꯝꯅ ꯀꯔꯤꯒꯨꯝꯕ ꯈꯪꯗꯕ ꯂꯩꯔꯕꯁꯨ ꯌꯣꯡꯍꯦꯟꯅ ꯍꯦꯛꯇ ꯃꯇꯦꯡ ꯄꯥꯡꯂꯝꯃꯤ꯫ ꯌꯣꯡꯍꯦꯟꯅ ꯄꯤꯔꯛꯄ ꯄꯥꯎꯈꯨꯝꯗ ꯃꯤꯌꯥꯝꯅ ꯄꯦꯜꯂꯗꯨꯅ ꯌꯣꯡꯍꯦꯟꯕꯨ ꯃꯤꯌꯥꯝꯅ ꯏꯀꯥꯏ ꯈꯨꯝꯅꯔꯝꯃꯤ꯫ ꯃꯌꯥꯝꯕ ꯔꯥꯖꯀꯨꯃꯥꯔ ꯇꯔꯨꯛ ꯑꯗꯨꯅ ꯂꯥꯏꯔꯤꯛ ꯇꯝꯕ ꯆꯠꯂꯕꯁꯨ ꯀꯦꯊꯣꯛ ꯃꯧꯊꯣꯛꯅ ꯌꯣꯛꯄꯅ ꯂꯥꯏꯔꯤꯛꯀꯤ ꯂꯧꯁꯤꯡ ꯑꯃꯠꯇ ꯆꯪꯂꯝꯗꯦ꯫ ꯃꯁꯤꯒꯤ ꯃꯇꯨꯡꯗ ꯃꯤꯌꯥꯝꯅ ꯌꯣꯡꯍꯦꯟꯒꯤ ꯄꯥꯎꯁꯤ ꯅꯤꯟꯐꯨꯡ ꯅꯤꯟꯐꯨꯡ ꯉꯥꯡꯅꯔꯛꯄꯗꯒꯤ ꯅꯤꯡꯊꯧꯒꯤ ꯅꯥꯀꯣꯡ ꯌꯧꯈꯤꯔꯝꯃꯤ꯫ ꯃꯇꯝ ꯑꯗꯨꯃꯛꯇꯤ ꯅꯤꯡꯊꯧ ꯑꯗꯨꯅ ꯔꯥꯅꯤ ꯑꯇꯣꯟꯕꯤꯗꯨ ꯌꯣꯡ ꯄꯣꯛꯄꯗꯒꯤ ꯇꯥꯟꯊꯣꯛꯈꯤꯕꯅꯤ ꯍꯥꯏꯕ ꯋꯥꯐꯝꯗꯨ ꯐꯥꯎꯕ ꯀꯥꯎꯊꯣꯛꯈ꯭ꯔꯕꯅꯤ꯫ ꯑꯗꯨꯅ ꯃꯅꯥꯏꯁꯤꯡꯗ ꯌꯥꯊꯪ ꯇꯧꯊꯔꯛꯂꯝꯃꯤ꯫ "ꯏꯅꯥꯏꯁꯥ, ꯎꯃꯪꯗ ꯌꯣꯡꯅꯥꯎ ꯑꯐꯥꯎꯕ ꯑꯃꯈꯛ ꯂꯩꯔꯦ ꯍꯥꯏꯔꯤꯕꯗꯨ ꯐꯥꯔꯒ ꯄꯨꯔꯛꯎ꯫ ꯇꯁꯦꯡꯅ ꯂꯥꯏ ꯐꯠꯇꯕꯒꯨꯝꯕꯅ ꯌꯣꯡ ꯑꯣꯜꯂꯒ ꯃꯤꯇ꯭ꯔꯪ ꯇꯧꯔꯤꯕ꯭ꯔꯥ ꯍꯥꯏꯕꯗꯨ ꯑꯩ ꯌꯦꯡꯕ ꯄꯥꯝꯃꯤ꯫" ꯃꯅꯥꯏꯁꯤꯡ ꯑꯗꯨꯅ ꯁꯒꯣꯜ ꯈꯨꯔꯨꯞ ꯊꯥꯔꯗꯨꯅ ꯌꯣꯡ ꯐꯥꯕ ꯆꯠꯈꯤꯔꯝꯃꯤ꯫ ꯃꯅꯥꯏꯁꯤꯡ ꯑꯗꯨꯅ ꯌꯣꯡꯗꯨꯒꯤ ꯃꯅꯥꯛ ꯌꯧꯔꯛꯄ ꯃꯇꯝꯗꯗꯤ ꯌꯥꯝꯅ ꯑꯉꯛꯄ ꯊꯧꯗꯣꯛ ꯍꯥꯏꯕꯗꯨ ꯑꯣꯏꯔꯔꯦ꯫ ꯂꯥꯟꯃꯤꯁꯤꯡꯅ ꯌꯣꯡ ꯐꯥꯕ ꯂꯥꯛꯄꯗ ꯌꯣꯡꯍꯦꯟꯅ ꯇꯔꯥꯝꯅ ꯑꯣꯛꯂꯗꯨꯅ ꯍꯥꯏꯔꯛꯂꯝꯃꯤ, "ꯄꯥꯕꯨꯡ ꯃꯍꯥꯔꯥꯖꯀꯤ ꯑꯊꯣꯏꯕ ꯂꯥꯟꯃꯤꯁꯤꯡ, ꯂꯝꯁꯥꯡ ꯂꯥꯛꯄꯒꯤ ꯋꯥꯔꯝꯂꯒꯅꯤ꯫ ꯉꯥꯏꯍꯥꯛꯇꯪ ꯄꯣꯊꯥꯕꯤꯌꯨ꯫ ꯄꯂꯦꯝ ꯏꯃꯥꯕꯨ ꯀꯧꯊꯣꯛꯂꯨꯒꯦ꯫ ꯏꯃꯥ ꯏꯆꯥꯒꯤ ꯂꯩꯖꯕ ꯎꯍꯩ ꯋꯥꯍꯩ ꯈꯔꯁꯤ ꯆꯥꯕꯤꯌꯨ꯫" ꯑꯁꯤ ꯍꯥꯏꯔꯗꯨꯅ ꯎꯍꯩꯁꯤꯡꯗꯨ ꯄꯤꯔꯝꯃꯤ꯫ ꯂꯥꯟꯃꯤꯁꯤꯡꯗꯨ ꯇꯁꯦꯡꯅ ꯑꯉꯛꯄ ꯍꯥꯏꯕꯗꯨ ꯑꯣꯏꯔꯝꯃꯤ꯫ ꯑꯗꯨꯒ ꯃꯈꯣꯏ ꯃꯁꯦꯜ ꯑꯁꯨꯝꯅ ꯍꯥꯏꯅꯔꯝꯃꯤ, "ꯃꯁꯤꯒꯤ ꯌꯣꯡꯁꯤꯗꯤ ꯑꯆꯝꯕ ꯌꯣꯡ ꯅꯠꯇꯦ꯫ ꯇꯥꯏꯕꯪ ꯃꯤꯔꯣꯜ ꯐꯖꯅ ꯉꯥꯡꯉꯤ, ꯊꯧꯒꯜꯂꯣꯟꯁꯨ ꯐꯖꯅ ꯈꯪꯉꯤ꯫ ꯇꯥꯏꯕꯪ ꯃꯄꯨ ꯁꯣꯏꯗꯅ ꯑꯣꯏꯔꯝꯕ ꯇꯥꯔꯦ꯫" ꯑꯁꯨꯝꯅ ꯃꯈꯣꯏ ꯃꯁꯦꯜ ꯃꯨꯔꯨꯝ ꯃꯨꯔꯨꯝ ꯁꯣꯜꯂꯤ꯫ ꯃꯄꯥꯜꯗ ꯃꯤꯒꯤ ꯃꯈꯣꯜ ꯇꯥꯕꯗꯒꯤ ꯔꯥꯅꯤ ꯑꯇꯣꯟꯕꯤ ꯊꯣꯔꯛꯇꯨꯅ ꯏꯃꯥꯒꯤ ꯏꯕꯨꯡꯉꯣ ꯌꯣꯡꯍꯦꯟ ꯃꯄꯥꯜꯗ ꯀꯅꯥꯒ ꯋꯥꯔꯤ ꯁꯥꯔꯤꯕꯅꯣ ꯍꯥꯏꯔꯒ ꯊꯣꯔꯛꯂꯝꯃꯤ꯫ ꯑꯁꯨꯝꯅ ꯊꯣꯔꯛꯄ ꯃꯇꯝꯗ ꯅꯤꯡꯊꯧꯒꯤ ꯂꯥꯟꯃꯤꯁꯤꯡ ꯑꯣꯏꯔꯝꯕ ꯑꯗꯨꯗ ꯁ꯭ꯋꯥꯏ ꯂꯥꯎꯔꯝꯃꯤ꯫ ꯀꯨꯏꯅ ꯎꯈꯤꯗ꯭ꯔꯕ ꯔꯥꯅꯤ ꯑꯇꯣꯟꯕꯤ ꯎꯖꯕꯗ ꯅꯤꯡꯊꯧ ꯃꯅꯥꯏꯁꯤꯡꯅ ꯈꯪꯄ꯭ꯔꯦꯛ ꯈꯪꯉꯤ, ꯑꯗꯨꯒ ꯈꯨꯎ ꯂꯩꯕꯥꯛ ꯇꯥꯅ ꯀꯨꯜꯂꯒ ꯈꯨꯔꯨꯝꯂꯝꯃꯤ꯫ "ꯃꯍꯥꯔꯥꯅꯤ ꯏꯕꯦꯝꯃ, ꯑꯩꯈꯣꯏ ꯈꯪꯖꯍꯧꯗ꯭ꯔꯦ꯫ ꯏꯕꯨꯡꯉꯣ ꯌꯣꯡꯍꯦꯟꯕꯨ ꯂꯧꯕ ꯂꯥꯛꯆꯕꯅꯤ꯫ ꯅꯤꯡꯊꯧꯒꯤ ꯌꯥꯊꯪꯅꯤ꯫" ꯔꯥꯅꯤ ꯑꯇꯣꯟꯕꯤꯗꯨ ꯈꯨꯗꯛꯇ ꯁꯛꯐꯝ ꯑꯣꯟꯈ꯭ꯔꯦ꯫ "ꯀꯔꯤ ꯍꯥꯏꯕ? ꯏꯆꯥ ꯌꯣꯡꯍꯦꯟꯕꯨ ꯀꯔꯤꯒꯤ ꯀꯧꯔꯤꯕ?" ꯌꯣꯡꯍꯦꯟꯅ ꯈꯨꯝꯃꯤ, "ꯏꯃꯥ, ꯋꯥꯔꯨꯒꯅꯨ꯫ ꯑꯩ ꯀꯔꯤꯁꯨ ꯇꯧꯔꯣꯏ꯫ ꯄꯥꯕꯨꯡ ꯃꯍꯥꯔꯥꯖꯅ ꯀꯧꯔꯛꯄ ꯌꯥꯝꯅ ꯃꯇꯥꯡ ꯆꯥꯔꯕꯅꯤ꯫ ꯑꯩꯈꯣꯏꯒꯤ ꯑꯋꯥꯕ ꯄꯨꯝꯕ ꯀꯣꯛꯂꯒꯗꯕꯅꯤ꯫" ꯃꯃꯥꯅ ꯋꯥ ꯃꯈꯥ ꯇꯥꯔꯛꯄ ꯅꯪꯗ꯭ꯔꯤꯉꯩꯗ ꯂꯥꯟꯃꯤꯁꯤꯡ "ꯑꯩꯈꯣꯏ ꯀꯣꯅꯨꯡ ꯄꯥꯡꯂꯁꯤ" ꯍꯥꯏꯅ ꯍꯥꯏꯔꯛꯂꯝꯃꯤ꯫ ꯑꯁꯨꯝꯅ ꯃꯈꯣꯏ ꯀꯣꯅꯨꯡꯂꯣꯝꯗ ꯂꯥꯛꯂꯝꯃꯤ꯫ ꯀꯣꯅꯨꯡ ꯌꯧꯔꯕꯗ ꯌꯣꯡꯍꯦꯟꯅ ꯅꯤꯡꯊꯧꯕꯨ ꯃꯈꯨꯠ ꯂꯣꯟꯅꯔꯒ ꯃꯍꯥꯔꯥꯖ ꯍꯥꯏꯅ ꯈꯨꯔꯨꯝꯂꯝꯃꯤ꯫ ꯌꯣꯡꯅ ꯑꯁꯨꯝꯅ ꯈꯨꯔꯨꯝꯕ ꯎꯕ ꯃꯇꯝꯗ ꯅꯤꯡꯊꯧꯒꯤ ꯐꯝꯅꯥꯏꯕ ꯀꯥꯡꯕꯨꯗꯨ ꯋꯥ ꯂꯥꯎꯅ ꯅꯣꯛꯂꯝꯃꯤ꯫ ꯃꯇꯝꯗꯨꯗ ꯅꯤꯡꯊꯧꯗꯨ ꯁꯛꯐꯝ ꯍꯟꯖꯤꯜꯂꯒ ꯍꯪꯂꯛꯂꯝꯃꯤ, "ꯇꯥꯏꯕꯪ ꯃꯤꯔꯣꯜ ꯉꯥꯡꯕ ꯌꯣꯡ, ꯅꯍꯥꯛꯀꯤ ꯑꯁꯦꯡꯕ ꯅꯁꯛ ꯇꯥꯛꯎ꯫ ꯅꯍꯥꯛꯄꯨ ꯀꯔꯝꯕ ꯃꯤꯇ꯭ꯔꯪ ꯄꯨꯕ ꯌꯣꯡꯅꯣ?" ꯌꯣꯡꯍꯦꯟꯅ ꯈꯨꯝꯃꯤ, "ꯃꯍꯥꯔꯥꯖ, ꯑꯩ ꯑꯁꯦꯡꯕꯗꯨ ꯇꯥꯛꯆꯒꯦ꯫ ꯑꯗꯨꯕꯨ ꯋꯥꯐꯝꯁꯤ ꯇꯥꯛꯂꯕꯒꯤ ꯃꯇꯨꯡꯗ ꯑꯩꯒꯤ ꯏꯃꯥꯕꯨ ꯑꯋꯥꯕ ꯄꯤꯕꯤꯔꯣꯏ ꯍꯥꯏꯅ ꯍꯥꯟꯅ ꯋꯥꯁꯛꯄꯤꯌꯨ꯫" ꯅꯤꯡꯊꯧꯗꯨ ꯃꯗꯨꯃꯛ ꯋꯥꯁꯛꯂꯝꯃꯤ꯫ ꯃꯇꯝꯗꯨꯗ ꯌꯣꯡꯍꯦꯟꯅ ꯃꯈꯥ ꯇꯥꯔꯛꯈꯤ, "ꯇꯥꯕꯤꯌꯨ ꯃꯍꯥꯔꯥꯖ, ꯑꯩꯍꯥꯛ ꯅꯍꯥꯛꯀꯤ ꯔꯥꯅꯤ ꯑꯇꯣꯝꯕꯤꯅ ꯄꯣꯛꯄ ꯅꯆꯥꯅꯨꯄꯥ ꯑꯇꯣꯝꯕ ꯌꯣꯡ ꯑꯗꯨꯅꯤ꯫ ꯑꯩꯍꯥꯛ ꯃꯤꯌꯥꯝꯅ ꯑꯩꯍꯥꯛꯄꯨ ꯌꯣꯡꯍꯦꯟ ꯍꯥꯏꯅ ꯃꯤꯡꯊꯣꯟꯕꯤ꯫ ꯑꯩꯍꯥꯛꯀꯤ ꯏꯃꯥꯗꯤ ꯑꯁꯨꯛꯀꯤ ꯃꯇꯤꯛ ꯄꯨꯛꯆꯦꯜ ꯁꯦꯡꯕꯤꯅꯤ꯫ ꯏꯃꯥꯅ ꯃꯇꯝ ꯆꯨꯞꯄꯗ ꯄꯥꯕꯨꯡ ꯃꯍꯥꯔꯥꯖꯄꯨ ꯊꯃꯣꯏꯗ ꯂꯥꯠꯆꯩ꯫ ꯃꯔꯥꯏꯕꯛ ꯊꯤꯔꯕ ꯏꯃꯥꯗꯨ ꯀꯔꯤꯒꯤꯗꯃꯛ ꯎꯃꯪꯗ ꯍꯨꯟꯗꯣꯛꯂꯤꯕꯅꯣ? ꯌꯣꯡ ꯑꯣꯏꯅ ꯄꯣꯛꯂꯕ ꯑꯩꯒꯤ ꯏꯔꯥꯜꯁꯤꯅ ꯀꯔꯤꯅꯣ? ꯅꯈꯣꯏꯅ ꯃꯄꯤ ꯃꯄꯥ ꯑꯣꯏꯔꯒ ꯏꯀꯥꯏꯕ ꯈꯔꯒꯤꯗꯃꯛ ꯏꯃꯥ ꯏꯆꯥꯕꯨ ꯀꯔꯤꯒꯤ ꯁꯥ ꯀꯩꯅ ꯊꯜꯂꯕ ꯎꯃꯪꯗ ꯍꯨꯟꯗꯣꯛꯂꯤꯕꯅꯣ? ꯐꯔꯦ, ꯃꯗꯨꯁꯨ ꯑꯩꯒꯤ ꯃꯄꯣꯛꯅꯅꯤ꯫ ꯑꯩꯗꯤ ꯁꯤꯔꯕꯁꯨ ꯌꯥꯔꯦ꯫ ꯂꯥꯟꯖꯗꯕꯤ ꯏꯃꯥꯕꯨ ꯂꯧꯁꯤꯟꯕꯤꯌꯨ꯫" ꯑꯁꯤ ꯍꯥꯏꯗꯨꯅ ꯌꯣꯡꯍꯦꯟꯗꯨ ꯍꯤꯛꯅ ꯍꯤꯛꯅ ꯀꯞꯊꯣꯔꯛꯂꯝꯃꯤ꯫ ꯌꯣꯡꯗꯨꯒꯤ ꯑꯆꯨꯝꯕ ꯋꯥꯐꯝꯗꯨ ꯇꯥꯔꯨꯕꯗꯒꯤ ꯅꯤꯡꯊꯧꯗꯨ ꯁꯤꯡꯍꯥꯁꯟꯗ ꯐꯝꯕ ꯉꯝꯗꯕꯗꯒꯤ ꯍꯧꯒꯠꯂꯒ ꯌꯣꯡꯍꯦꯟꯕꯨ ꯃꯊꯥꯗ ꯆꯦꯠꯅ ꯀꯣꯜꯂꯒ ꯃꯄꯤ ꯁꯤꯟꯊꯅ ꯀꯞꯂꯝꯃꯤ꯫ ꯑꯗꯨꯒ ꯍꯥꯏꯔꯛꯂꯝꯃꯤ, "ꯏꯄꯥꯒꯤ ꯏꯕꯨꯡꯉꯣ, ꯄꯥꯕꯨꯡꯅ ꯋꯥꯈꯜ ꯊꯦꯟꯈ꯭ꯔꯦ꯫ ꯑꯩ ꯍꯧꯖꯤꯛ ꯋꯥꯈꯜ ꯇꯥꯔꯦ꯫ ꯍꯧꯖꯤꯛꯃꯛ ꯅꯃꯥ ꯅꯆꯥꯕꯨ ꯂꯧꯔꯨꯔꯒꯗꯕꯅꯤ꯫ ꯀꯅꯥ ꯂꯩ? ꯑꯅꯧꯕ ꯀꯣꯅꯨꯡ ꯑꯃꯈꯛ ꯍꯧꯖꯤꯛꯃꯛ ꯊꯧꯔꯥꯡ ꯇꯧ꯫ ꯍꯧꯖꯤꯛꯃꯛ ꯁꯦꯝꯒꯗꯕꯅꯤ꯫ ꯏꯆꯥ ꯑꯇꯣꯝꯕ ꯌꯨꯕꯔꯥꯖ ꯑꯃꯗꯤ ꯔꯥꯅꯤ ꯑꯇꯣꯝꯕꯤ ꯂꯩꯅꯅꯕ꯫" ꯑꯁꯨꯝꯅ ꯅꯤꯡꯊꯧ ꯑꯗꯨꯅ ꯔꯥꯅꯤ ꯑꯇꯣꯟꯕꯤ ꯑꯃꯁꯨꯡ ꯃꯆꯥꯅꯨꯄꯥ ꯌꯣꯡ ꯑꯗꯨꯕꯨ ꯂꯧꯈꯠꯄꯤꯗꯨꯅ ꯅꯧꯅ ꯁꯥꯕ ꯀꯣꯅꯨꯡ ꯑꯗꯨꯗ ꯂꯩꯍꯜꯂꯝꯃꯤ꯫ ꯑꯁꯨꯝꯅ ꯃꯇꯝꯒꯤ ꯈꯣꯡꯂꯩ ꯃꯇꯨꯡ ꯏꯟꯅ ꯔꯥꯖꯀꯨꯃꯥꯔꯁꯤꯡꯗꯨ ꯄꯥꯈꯪ ꯐꯥꯔꯛꯂꯦ꯫ ꯌꯣꯡ ꯑꯗꯨꯁꯨ ꯋꯥꯈꯜ ꯂꯧꯁꯤꯡ ꯌꯥꯝꯅ ꯂꯩꯕ ꯌꯣꯡ ꯑꯣꯏꯔꯛꯂꯝꯃꯤ꯫ ꯃꯍꯥꯛꯅ ꯈꯪꯗꯕ ꯍꯤꯔꯝ ꯑꯇꯥꯡꯕ ꯑꯣꯏꯔꯝꯃꯤ꯫ ꯑꯗꯨꯒ ꯃꯗꯨꯒꯤ ꯑꯣꯟꯅ ꯇꯩꯅꯕꯗ ꯃꯌꯥꯝꯕ ꯔꯥꯖꯀꯨꯃꯥꯔ ꯇꯔꯨꯛ ꯑꯗꯨꯗꯤ ꯆꯥꯛꯌꯥꯝ ꯆꯥꯕ, ꯋꯥꯈꯜ ꯂꯧꯁꯤꯡ ꯋꯥꯠꯄ ꯍꯥꯏꯕꯗꯨ ꯑꯣꯏꯔꯝꯃꯤ꯫ ꯃꯔꯝ ꯑꯁꯤꯅ ꯔꯥꯅꯤ ꯑꯍꯜ ꯇꯔꯨꯛ ꯑꯗꯨꯅ ꯔꯥꯅꯤ ꯑꯇꯣꯟꯕꯤꯕꯨ ꯑꯗꯨꯛꯀꯤ ꯃꯇꯤꯛ ꯌꯦꯡꯊꯤꯕ ꯍꯧꯔꯛꯂꯝꯃꯤ꯫ ꯅꯣꯡꯃꯗꯤ ꯔꯥꯅꯤ ꯇꯔꯨꯛꯅ ꯅꯤꯡꯊꯧꯗ ꯑꯁꯨꯝꯅ ꯍꯥꯏꯔꯝꯃꯤ, "ꯃꯍꯥꯔꯥꯖ, ꯅꯆꯥꯅꯨꯄꯥ ꯇꯔꯨꯛꯁꯤ ꯃꯍꯩ ꯃꯁꯤꯡ ꯇꯝꯕ ꯂꯣꯏꯔꯦ, ꯃꯄꯨꯡ ꯃꯔꯩ ꯐꯥꯔꯦ꯫ ꯃꯈꯣꯏꯕꯨ ꯂꯨꯍꯣꯡꯕꯤꯗꯨꯅ ꯃꯌꯨꯝ ꯃꯀꯩ ꯄꯥꯜꯍꯜꯂꯁꯤ꯫ ꯑꯗꯨꯅ ꯏꯅꯤꯡꯊꯧꯅ ꯔꯥꯖꯀꯨꯃꯥꯔ ꯇꯔꯨꯛꯀꯤ ꯏꯃꯧꯁꯤꯡꯗꯨ ꯊꯤꯕꯤꯔꯣ꯫" ꯋꯥꯐꯝ ꯑꯁꯤꯗ ꯅꯤꯡꯊꯧꯅ ꯈꯨꯝꯂꯛꯈꯤ, "ꯏꯃꯧ ꯊꯤꯕ ꯇꯥꯔꯕꯗꯤ ꯏꯆꯥ ꯑꯇꯣꯝꯕ ꯌꯣꯡꯍꯦꯟꯒꯤꯁꯨ ꯌꯥꯎꯅ ꯊꯤꯕ ꯇꯥꯕꯅꯤ꯫ ꯑꯗꯨꯅ ꯋꯥꯐꯝꯁꯤ ꯑꯔꯥꯏꯕꯗꯤ ꯑꯣꯏꯔꯣꯏꯗꯧꯔꯤ꯫" ꯔꯥꯅꯤ ꯑꯍꯜꯅ ꯀꯔꯦꯝꯅꯕꯒꯤ ꯃꯑꯣꯡꯗ ꯑꯁꯨꯝꯅ ꯑꯃꯨꯛ ꯈꯨꯝꯂꯛꯂꯝꯃꯤ, "ꯏꯃꯥ ꯏꯕꯦꯝꯃ, ꯌꯣꯡꯅꯥꯎ ꯑꯁꯤꯗ ꯀꯔꯝꯅ ꯃꯆꯥꯅꯨꯄꯤ ꯄꯤꯔꯛꯄ ꯀꯅꯥꯅ ꯄꯥꯝꯒꯗꯧꯔꯤꯕꯅꯣ? ꯌꯣꯡꯗꯤ ꯌꯣꯡ ꯑꯣꯏꯅ ꯑꯗꯨꯃꯛ ꯄꯪꯂꯩ ꯃꯔꯩꯖꯅꯤ꯫" ꯋꯥꯐꯝꯁꯤ ꯇꯥꯔꯨꯕ ꯃꯇꯝꯗ ꯅꯤꯡꯊꯧꯅ ꯁꯥꯎꯔꯗꯨꯅ ꯈꯨꯝꯂꯛꯂꯝꯃꯤ, "ꯇꯨꯃꯤꯟ ꯂꯩꯌꯨ ꯔꯥꯅꯤ, ꯌꯣꯡꯁꯤꯁꯨ ꯑꯩꯒꯤ ꯏꯆꯥꯅꯤ꯫ ꯑꯗꯨꯒꯤꯁꯨ ꯃꯊꯛꯇ ꯃꯍꯥꯛꯅ ꯏꯆꯥ ꯃꯌꯥꯝꯗꯒꯤ ꯈ꯭ꯋꯥꯏꯗꯒꯤ ꯃꯕꯨꯙꯤ ꯐꯩ, ꯍꯧꯅ ꯂꯣꯟꯆꯠ ꯈꯪꯉꯤ꯫ ꯅꯈꯣꯏꯒꯤ ꯅꯆꯥ ꯇꯔꯨꯛ ꯀꯇꯜ ꯂꯥꯏ ꯆꯨꯕꯁꯤꯡꯁꯤꯗꯤ꯫" ꯑꯁꯨꯝꯅ ꯍꯥꯏꯔꯝꯃꯤ꯫ ꯑꯁꯨꯝꯅ ꯋꯥ ꯂꯩꯈꯥꯏ ꯇꯥꯅꯗ꯭ꯔꯕꯒꯤ ꯃꯇꯨꯡꯗ ꯅꯤꯡꯊꯧꯅ ꯃꯆꯥꯅꯨꯄꯥꯁꯤꯡ ꯑꯗꯨꯕꯨ ꯀꯧꯁꯤꯜꯂꯒ ꯍꯥꯏꯔꯛꯂꯝꯃꯤ, "ꯏꯄꯥꯒꯤ ꯏꯕꯨꯡꯉꯣ ꯇꯔꯦꯠꯃꯛ ꯍꯌꯦꯡꯗꯒꯤ ꯀꯣꯅꯨꯡ ꯊꯥꯗꯣꯛꯂꯒ ꯆꯠꯂꯣ꯫ ꯑꯁꯣꯝꯒꯤ ꯁꯃꯨꯗ꯭ꯔꯒꯤ ꯋꯥꯡꯃꯗ ꯑꯩꯒꯤ ꯃꯔꯨꯞ ꯅꯤꯡꯊꯧ ꯈꯥꯕ ꯀꯧꯕ ꯑꯃꯈꯛ ꯂꯩꯕꯅꯤ꯫ ꯃꯍꯥꯛꯀꯤ ꯃꯆꯥꯅꯨꯄꯤ ꯇꯔꯦꯠꯈꯛ ꯄꯣꯛꯄꯅꯤ꯫ ꯑꯩꯒ ꯃꯍꯥꯛꯀ ꯏꯆꯥ ꯄꯤꯅꯁꯤ ꯍꯥꯏꯅꯈꯤꯕ ꯋꯥ ꯑꯃꯈꯛ ꯂꯩ꯫ ꯑꯗꯨꯅ ꯅꯈꯣꯏ ꯇꯔꯦꯠꯃꯛ ꯅꯔꯥꯏꯕꯛ ꯌꯦꯡꯂꯨꯔꯣ꯫ ꯅꯤꯡꯊꯧꯒꯤ ꯋꯥꯐꯝꯁꯤ ꯇꯥꯔꯕꯒꯤ ꯃꯇꯨꯡꯗ ꯌꯨꯕꯔꯥꯖ ꯑꯍꯜꯅ ꯅꯣꯛꯂꯒ ꯈꯨꯝꯂꯛꯈꯤ, "ꯄꯥꯕꯨꯡ ꯃꯍꯥꯔꯥꯖ, ꯑꯩꯈꯣꯏ ꯇꯔꯨꯛꯄꯨꯗꯤ ꯁꯣꯏꯗꯅꯃꯛ ꯄꯨꯔꯛꯀꯅꯤ꯫ ꯑꯗꯨꯗ ꯌꯨꯅꯥꯎꯁꯤꯗꯤ ꯐꯔꯛꯇꯤ ꯇꯥꯗꯧ ꯃꯥꯜꯂꯤꯕꯨ꯫ ꯑꯗꯨꯅ ꯁꯤꯗ ꯁꯨꯝ ꯂꯩꯖꯍꯧꯔꯁꯅꯨꯗ꯫" ꯇꯥꯟꯖꯥꯁꯤꯗ ꯌꯣꯡꯍꯦꯟ ꯆꯪꯁꯤꯜꯂꯛꯂꯒ ꯑꯃꯨꯛ ꯃꯈꯥ ꯇꯥꯔꯛꯂꯝꯃꯤ, "ꯄꯥꯕꯨꯡ ꯃꯍꯥꯔꯥꯖ, ꯌꯥꯝꯕꯨꯡ ꯇꯔꯨꯛꯅ ꯂꯝ ꯆꯠꯄꯗ ꯑꯩꯕꯨꯁꯨ ꯌꯥꯎꯍꯟꯕꯤꯌꯨ꯫" ꯑꯁꯤ ꯍꯥꯏꯔꯒ ꯃꯄꯥꯒꯤ ꯃꯈꯣꯡꯗ ꯈꯨꯔꯨꯝꯂꯝꯃꯤ꯫ ꯃꯇꯝꯗꯨꯗ ꯅꯤꯡꯊꯧꯅ ꯍꯥꯏꯔꯛꯈꯤ, "ꯇꯥꯎ, ꯔꯥꯖꯀꯨꯃꯥꯔ ꯇꯔꯨꯛꯃꯛ, ꯅꯈꯣꯏꯅ ꯆꯠꯄꯗ ꯅꯅꯥꯎ ꯅꯨꯄꯥ ꯌꯣꯡꯍꯦꯟꯕꯨꯁꯨ ꯄꯨꯈꯣ꯫ ꯃꯁꯤꯅ ꯑꯄꯪꯕ ꯅꯈꯣꯏꯒꯤ ꯈꯣꯡꯆꯠꯄꯨ ꯁꯥꯐꯍꯟꯒꯅꯤ꯫ ꯃꯁꯤ ꯑꯩꯒꯤ ꯌꯥꯊꯪꯅꯤ꯫" ꯃꯄꯥꯒꯤ ꯌꯥꯊꯪ ꯀꯤꯕꯅ ꯃꯊꯪꯒꯤ ꯅꯨꯃꯤꯠꯇ ꯔꯥꯖꯀꯨꯃꯥꯔ ꯇꯔꯨꯛꯇꯨ ꯅꯤꯡꯊꯧ ꯈꯥꯕꯒꯤ ꯀꯣꯅꯨꯡ ꯆꯠꯅꯅꯕ ꯁꯒꯣꯜ ꯇꯣꯡꯂꯒ ꯈꯣꯡꯁꯥꯜꯂꯛꯂꯝꯃꯤ꯫ ꯈ꯭ꯋꯥꯏꯒꯤ ꯑꯔꯣꯏꯕꯗ ꯌꯣꯡ ꯑꯗꯨꯁꯨ ꯁꯒꯣꯜ ꯑꯃꯗ ꯇꯣꯡꯂꯒ ꯏꯟꯅꯔꯝꯃꯤ꯫ ꯂꯝꯕꯤꯗ ꯌꯣꯡꯍꯦꯟꯅ ꯌꯥꯝꯅ ꯍꯔꯥꯎꯅ "ꯌꯥꯝꯕꯨꯡ, ꯌꯥꯝꯕꯨꯡ" ꯍꯥꯏꯗꯨꯅ ꯃꯌꯥꯝꯕꯁꯤꯡꯒꯤ ꯋꯥꯔꯤ ꯋꯥꯇꯥꯏꯗ ꯑꯗꯨꯝ ꯌꯥꯎꯁꯤꯜꯂꯝꯃꯤ꯫ ꯃꯈꯣꯏ ꯅꯨꯃꯤꯠ ꯇꯥꯔꯝꯗꯥꯏꯗ ꯎꯃꯪ ꯑꯃꯒꯤ ꯃꯌꯥꯏꯗ ꯄꯣꯊꯥꯔꯝꯃꯤ꯫ ꯌꯣꯡ ꯑꯗꯨꯅ ꯋꯥꯔꯤ ꯋꯥꯇꯥꯏꯗ ꯑꯁꯨꯝ ꯌꯥꯎꯔꯛꯄꯗꯨꯗ ꯃꯍꯥꯛꯀꯤ ꯃꯇꯧꯗꯨꯗ ꯍꯥꯟꯅꯗꯒꯤ ꯁꯥꯎꯅꯤꯡꯕ ꯄꯣꯛꯈ꯭ꯔꯕ ꯔꯥꯖꯀꯨꯃꯥꯔ ꯇꯔꯨꯛꯅ ꯌꯣꯡ ꯑꯗꯨ ꯃꯤꯒꯤ ꯂꯩꯕꯥꯛꯇ ꯄꯨꯔꯒ ꯆꯠꯂꯒ ꯑꯇꯣꯞꯄ ꯃꯤꯁꯤꯡꯅ ꯅꯣꯛꯅꯔꯛꯅꯕꯅꯤ ꯍꯥꯏꯗꯨꯅ ꯃꯈꯣꯏ ꯇꯔꯨꯛꯅ ꯌꯣꯡ ꯑꯗꯨꯕꯨ ꯌꯥꯝꯅ ꯊꯤꯅ ꯐꯨꯕꯤꯔꯝꯃꯤ꯫ ꯑꯗꯨꯒ ꯎꯃꯪꯒꯤ ꯂꯝꯕꯤ ꯃꯌꯥꯏꯗ ꯍꯧꯕ ꯎꯖꯥꯎ ꯑꯃꯒꯤ ꯃꯈꯣꯡꯗ ꯎꯔꯤ ꯋꯥꯔꯤꯅ ꯄꯨꯜꯂꯒ ꯊꯝꯕꯤꯔꯝꯃꯤ꯫ ꯑꯗꯨꯒ ꯑꯃꯨꯛꯁꯨ ꯑꯁꯨꯝꯅ ꯍꯥꯏꯔꯝꯃꯤ, "ꯍꯦ ꯌꯣꯡꯅꯥꯎ, ꯅꯍꯥꯛ ꯉꯁꯤꯒꯤ ꯑꯍꯤꯡꯁꯤꯗ ꯁꯥ ꯀꯩ ꯂꯥꯛꯂꯒ ꯁꯤꯖꯍꯧꯔꯣ꯫ ꯑꯩꯈꯣꯏꯗꯤ ꯆꯠꯂꯦ꯫ ꯌꯣꯡ ꯄꯨꯔꯒ ꯆꯠꯂꯒ ꯈꯨꯔꯧ ꯆꯦꯜꯂꯤ꯫" ꯑꯁꯨꯝꯅ ꯌꯣꯡ ꯑꯗꯨꯕꯨ ꯍꯨꯟꯗꯣꯛꯄꯤꯔꯝꯃꯤ꯫ ꯌꯣꯡꯍꯦꯟꯅ "ꯌꯥꯝꯕꯨꯡꯁꯤꯡ, ꯑꯩꯕꯨ ꯊꯥꯗꯣꯛꯄꯤꯌꯨ, ꯃꯐꯝꯁꯤꯗ ꯑꯩꯕꯨ ꯍꯨꯟꯗꯣꯛꯄꯤꯔꯝꯒꯅꯨ, ꯑꯩꯁꯨ ꯂꯥꯛꯆꯒꯦ" ꯍꯥꯏꯅ ꯃꯈꯣꯜ ꯊꯣꯛꯅ ꯀꯞꯇꯨꯅ ꯍꯥꯏꯔꯝꯃꯤ꯫ ꯑꯗꯨꯕꯨ ꯃꯌꯥꯝꯕ ꯇꯔꯨꯛꯅ ꯅꯣꯛꯁꯤꯟꯕꯤꯔꯝꯂꯒ ꯁꯒꯣꯜ ꯌꯥꯡꯅ ꯊꯧꯕ ꯍꯧꯔꯛꯂꯝꯃꯤ꯫ ꯌꯣꯡꯍꯦꯟꯗꯤ ꯎꯖꯥꯎ ꯑꯗꯨꯗ ꯄꯨꯜꯂꯗꯨꯅ ꯋꯥꯅ ꯃꯄꯤ ꯇꯥꯔꯒ ꯑꯗꯨꯃꯛ ꯂꯩꯍꯧꯔꯦ꯫ ꯑꯗꯨꯕꯨ ꯂꯥꯏꯒꯤ ꯅꯣꯡꯗꯝ ꯑꯉꯛꯄꯅꯤ꯫ ꯔꯥꯖꯀꯨꯃꯥꯔ ꯇꯔꯨꯛꯅ ꯁꯒꯣꯜ ꯊꯧꯔꯒ ꯎꯃꯪꯒꯤ ꯂꯝꯕꯤꯗ ꯑꯁꯨꯝ ꯂꯥꯛꯄ ꯃꯇꯝꯗ ꯎꯃꯪ ꯑꯗꯨꯗ ꯂꯩꯕ ꯍꯨꯔꯥꯟꯕ ꯐꯤꯃꯨ ꯁꯦꯠꯄ ꯀꯥꯡꯕꯨ ꯑꯃꯅ ꯃꯈꯣꯏ ꯇꯔꯨꯛꯄꯨ ꯂꯥꯡ ꯊꯥꯛꯇꯨꯅ ꯐꯥꯈ꯭ꯔꯦ꯫ ꯍꯨꯔꯥꯟꯕꯁꯤꯡ ꯑꯗꯨꯅ ꯃꯈꯣꯏꯒꯤ ꯃꯁꯥꯗ ꯌꯥꯎꯔꯛꯄ ꯁꯅꯥ ꯂꯨꯄꯥ, ꯐꯤꯖꯦꯠ ꯂꯩꯇꯦꯡ, ꯁꯒꯣꯜ ꯄꯨꯝꯅꯃꯛ ꯃꯨꯟꯕꯤꯈ꯭ꯔꯦ꯫ ꯃꯇꯝ ꯑꯗꯨꯗ ꯃꯈꯣꯏ ꯇꯔꯨꯛꯇꯨꯅ ꯍꯨꯔꯥꯟꯕꯁꯤꯡ ꯑꯗꯨꯗ "ꯃꯊ꯭ꯋꯥꯏꯇꯗꯤ ꯀꯟꯕꯤꯌꯨ, ꯍꯥꯠꯄꯤꯒꯅꯨ" ꯍꯥꯏꯅ ꯃꯈꯣꯡ ꯀꯣꯜꯂꯒ ꯀꯞꯆꯔꯝꯃꯤ꯫ ꯍꯨꯔꯥꯟꯕꯁꯤꯡꯒꯤ ꯂꯨꯆꯤꯡꯕꯗꯨꯅ ꯈꯥꯛꯅ ꯈꯥꯛꯅ ꯅꯣꯛꯂꯝꯃꯤ꯫ "ꯅꯈꯣꯏ ꯔꯥꯖꯀꯨꯃꯥꯔ ꯉꯥꯛꯇꯅꯤ ꯍꯥꯏꯕ ꯑꯩꯈꯣꯏ ꯈꯪꯏ꯫ ꯅꯈꯣꯏꯕꯨ ꯐꯥꯔꯒ ꯄꯥꯡ ꯇꯤꯡꯂꯒ ꯊꯝꯒꯅꯤ꯫ ꯑꯗꯨꯒ ꯅꯄꯥ ꯅꯤꯡꯊꯧꯗ ꯁꯅꯥ ꯂꯨꯄꯥ ꯀꯌꯥ ꯄꯨꯔꯛꯅꯕ ꯌꯥꯊꯪ ꯇꯧꯒꯅꯤ꯫ ꯄꯨꯔꯛꯇ꯭ꯔꯒꯅ ꯅꯈꯣꯏꯒꯤ ꯅꯉꯛ ꯀꯛꯂꯒ ꯍꯥꯠꯀꯅꯤ꯫" ꯑꯁꯨꯝꯅ ꯍꯥꯏꯗꯨꯅ ꯍꯨꯔꯥꯟꯕ ꯈꯨꯠꯄꯨ ꯑꯗꯨ ꯌꯥꯝꯅ ꯍꯔꯥꯎꯅ ꯂꯥꯎꯔꯝꯃꯤ꯫ ꯔꯥꯖꯀꯨꯃꯥꯔꯁꯤꯡ ꯑꯗꯨ ꯊꯧꯔꯤꯅ ꯄꯨꯜꯂꯒ ꯁꯥ ꯁꯟ ꯆꯤꯡꯕꯒꯨꯝꯅ ꯆꯤꯡꯂꯒ ꯃꯈꯣꯏꯒꯤ ꯁꯨꯔꯨꯡꯒꯤ ꯂꯝꯕꯤ ꯌꯧꯅꯅꯕ ꯄꯨꯔꯛꯂꯝꯃꯤ꯫ ꯃꯈꯣꯏꯅ ꯄꯨꯔꯛꯄꯒꯤ ꯂꯝꯕꯤꯗ ꯌꯣꯡ ꯑꯃꯈꯛ ꯃꯈꯨꯠ ꯂꯣꯟꯅꯔꯒ ꯎꯔꯤꯅ ꯄꯨꯟꯕꯗꯨ ꯎꯔꯝꯃꯤ꯫ ꯃꯇꯝꯗꯨꯗ ꯍꯨꯔꯥꯟꯕ ꯃꯀꯣꯛ ꯑꯗꯨꯅ ꯍꯥꯏꯔꯛꯂꯝꯃꯤ, "ꯉꯥꯏꯈꯣ, ꯌꯥꯝꯅ ꯅꯨꯡꯁꯤꯕ ꯌꯣꯡ ꯑꯃꯈꯛ ꯅꯣꯂꯨꯛꯅ ꯈꯨꯔꯨꯝꯃꯤꯅꯤꯁꯦ꯫ ꯃꯁꯤ ꯊꯥꯗꯣꯛꯄꯤꯔꯝꯃꯨ꯫" ꯑꯁꯨꯝꯅ ꯌꯣꯡꯗꯨ ꯊꯥꯗꯣꯛꯄꯤꯔꯝꯃꯤ꯫ ꯑꯗꯨꯒ ꯃꯈꯣꯏ ꯁꯨꯔꯨꯡꯗꯨ ꯇꯝꯅ ꯂꯥꯛꯂꯝꯃꯤ꯫ ꯃꯈꯣꯏꯅ ꯁꯨꯔꯨꯡꯗꯨ ꯌꯧꯔꯛꯄ ꯃꯇꯝꯗ ꯌꯣꯡ ꯑꯗꯨꯁꯨ ꯇꯨꯃꯤꯟꯅ ꯃꯈꯣꯏꯒꯤ ꯃꯇꯨꯡꯗ ꯏꯟꯅꯔꯛꯂꯝꯃꯤ꯫ ꯍꯨꯔꯥꯟꯕ ꯈꯨꯠꯄꯨ ꯑꯗꯨꯅ ꯁꯨꯔꯨꯡ ꯌꯧꯔꯛꯂꯕ ꯃꯇꯝꯗ ꯍꯨꯔꯥꯟꯕꯁꯤꯡ ꯑꯗꯨꯅ ꯔꯥꯖꯀꯨꯃꯥꯔ ꯇꯔꯨꯛ ꯑꯗꯨꯕꯨ ꯎꯆꯨꯛ ꯑꯃꯗ ꯄꯨꯟꯁꯤꯜꯂꯒ ꯊꯝꯂꯝꯃꯤ꯫ ꯌꯣꯡ ꯑꯗꯨꯅ ꯍꯨꯔꯥꯟꯕꯁꯤꯡ ꯑꯗꯨꯒꯤ ꯃꯔꯛꯇꯒꯤ ꯍꯨꯔꯥꯟꯕ ꯂꯨꯆꯤꯡꯕꯗꯨꯒꯤ ꯃꯅꯥꯛꯇ ꯆꯪꯂꯛꯂꯒ ꯃꯁꯥꯗꯨ ꯅꯣꯏꯕꯤꯔꯝꯃꯤ꯫ ꯃꯇꯝꯗꯨꯗ ꯍꯨꯔꯥꯟꯕ ꯂꯨꯆꯤꯡꯕꯗꯨꯅ ꯍꯥꯏꯔꯛꯂꯝꯃꯤ, "ꯑꯦ, ꯃꯁꯤꯒꯤ ꯌꯣꯡꯁꯤꯗꯤ ꯌꯥꯝꯅ ꯅꯨꯡꯁꯤꯅꯦ꯫ ꯃꯤꯒꯨꯝꯅ ꯌꯥꯝꯅ ꯐꯩ꯫" ꯑꯗꯨꯗꯒꯤꯗꯤ ꯍꯩ ꯔꯥ ꯆꯥꯅꯕ ꯀꯌꯥꯃꯔꯨꯝ ꯌꯣꯡ ꯑꯗꯨꯗ ꯄꯤꯖꯔꯝꯃꯤ꯫ ꯍꯨꯔꯥꯟꯕꯁꯤꯡꯗꯨ ꯆꯥꯕ ꯊꯛꯄ ꯂꯣꯏꯔꯗꯨꯅ ꯇꯨꯝꯊꯅꯈ꯭ꯔꯦ꯫ ꯇꯥꯟꯖꯥ ꯑꯗꯨꯗ ꯌꯣꯡꯍꯦꯟꯅ ꯃꯌꯥꯝꯕ ꯇꯔꯨꯛ ꯄꯨꯜꯂꯤꯕ ꯎꯆꯨꯛꯀꯤ ꯃꯅꯥꯛꯇ ꯆꯪꯂꯒ ꯑꯁꯨꯝꯅ ꯃꯌꯥꯝꯕꯁꯤꯡꯗ ꯍꯥꯏꯔꯛꯂꯝꯃꯤ, "ꯌꯥꯝꯕꯨꯡ ꯇꯔꯨꯛꯃꯛ ꯅꯅꯥꯎꯅ ꯊꯥꯗꯣꯛꯆꯔꯒꯦ, ꯂꯥꯡꯕꯗꯤ ꯌꯥꯗꯦꯀꯣ꯫ ꯑꯗꯨꯒ ꯅꯈꯣꯏꯒꯤ ꯈꯣꯡꯆꯠꯇ ꯑꯩꯕꯨ ꯄꯨꯕꯤꯒꯅꯤ ꯍꯥꯏꯗꯨꯅ ꯍꯥꯟꯅ ꯋꯥꯁꯛꯄꯤꯌꯨ꯫ ꯑꯗꯨ ꯅꯠꯇ꯭ꯔꯕꯗꯤ ꯑꯩ ꯊꯥꯗꯣꯛꯄ ꯉꯝꯖꯔꯣꯏ꯫" ꯔꯥꯖꯀꯨꯃꯥꯔꯁꯤꯡꯗꯨ ꯍꯥꯟꯅꯗꯒꯤ ꯃꯊ꯭ꯋꯥꯏꯗꯨ ꯃꯥꯡꯂꯒꯅꯤ ꯈꯟꯖꯔꯨꯔꯕꯅꯤ꯫ ꯑꯗꯨꯅ ꯃꯈꯣꯏꯅ ꯌꯣꯡꯍꯦꯟꯅ ꯍꯥꯏꯕ ꯈꯨꯗꯤꯡꯃꯛꯇꯨ ꯂꯣꯏꯅꯃꯛ ꯄꯥꯡꯊꯣꯛꯀꯅꯤ ꯍꯥꯏꯅ ꯋꯥꯁꯛꯂꯝꯃꯤ꯫ ꯑꯗꯨꯗꯒꯤꯗꯤ ꯌꯣꯡꯍꯦꯟ ꯊꯧꯔꯤꯁꯤꯡꯗꯨ ꯃꯌꯥꯅ ꯆꯤꯛꯂꯒ ꯂꯧꯊꯣꯛꯂꯝꯃꯤ꯫ ꯃꯈꯣꯏ ꯇꯔꯦꯠꯃꯛꯇꯨ ꯇꯨꯃꯤꯟꯅ ꯁꯨꯔꯨꯡꯗꯒꯤ ꯊꯣꯔꯛꯂꯒ ꯂꯣꯟꯅ ꯁꯒꯣꯜ ꯇꯣꯡꯂꯒ ꯆꯦꯟꯊꯣꯔꯛꯂꯝꯃꯤ꯫ ꯅꯨꯃꯤꯠ ꯍꯨꯝꯅꯤꯒꯤ ꯃꯇꯨꯡꯗ ꯅꯤꯡꯊꯧ ꯈꯥꯕꯒꯤ ꯀꯣꯅꯨꯡ ꯁꯅꯥꯊꯣꯡ ꯌꯧꯔꯛꯂꯝꯃꯤ꯫ ꯁꯅꯥꯊꯣꯡ ꯌꯧꯔꯝꯗꯥꯏꯗ ꯔꯥꯖꯀꯨꯃꯥꯔ ꯌꯥꯏꯃꯅ ꯍꯥꯏꯔꯛꯈꯤ, "ꯌꯣꯡꯍꯦꯟ, ꯅꯍꯥꯛꯇꯤ ꯌꯣꯡꯅꯤꯅ ꯀꯗꯥꯏꯗꯅꯣꯃ ꯎꯃꯪꯗꯔ ꯀꯔꯤꯅꯣ ꯂꯩꯔꯨꯔꯣ꯫ ꯑꯩꯈꯣꯏ ꯇꯔꯨꯛꯇꯤ ꯅꯇꯩꯃ ꯍꯥꯏꯅꯕ ꯆꯪꯂꯒꯦꯀꯣ꯫" ꯌꯣꯡꯍꯦꯟꯅ ꯈꯨꯝꯃꯤ, "ꯌꯥꯝꯕꯨꯡ, ꯅꯤꯡꯊꯧ ꯈꯥꯕꯒꯤ ꯃꯃꯣꯝ ꯇꯔꯦꯠꯅꯤ ꯍꯥꯏ ꯄꯥꯕꯨꯡꯅꯗꯤ꯫ ꯑꯩꯁꯨ ꯔꯥꯖꯀꯨꯃꯥꯔꯤ ꯑꯃꯒ ꯂꯨꯍꯣꯡꯒꯅꯤ꯫" ꯑꯁꯨꯝꯅ ꯍꯥꯏꯔꯕꯗ ꯃꯍꯥꯛꯀꯤ ꯃꯌꯥꯝꯕ ꯑꯍꯨꯝꯁꯨꯕꯗꯨꯅ ꯌꯣꯡ ꯑꯗꯨꯕꯨ ꯇꯞ ꯇꯥꯈꯩ ꯐꯨꯕꯤꯔꯒ, "ꯅꯪꯅ ꯑꯩꯈꯣꯏꯅ ꯍꯥꯏꯕ ꯌꯥꯗ꯭ꯔꯕꯗꯤ ꯍꯥꯠꯇꯣꯛꯂꯒ ꯎꯃꯪꯗ ꯂꯪꯊꯣꯛꯎꯔꯥ?" ꯍꯥꯏꯅꯁꯨ ꯍꯥꯏꯔꯝꯃꯤ꯫ ꯋꯥꯐꯝꯁꯤꯗ ꯌꯣꯡꯍꯦꯟꯗꯨ ꯀꯤꯔꯗꯨꯅ ꯀꯔꯤꯁꯨ ꯍꯥꯏꯕ ꯉꯝꯗ꯭ꯔꯦ꯫ ꯇꯨꯃꯤꯟꯅ ꯃꯇꯣꯝꯇ ꯁꯅꯥꯊꯣꯡ ꯃꯄꯥꯜꯗ ꯀꯞꯂꯒ ꯂꯩꯍꯧꯔꯝꯃꯤ꯫ ꯔꯥꯖꯀꯨꯃꯥꯔ ꯇꯔꯨꯛꯇꯨ ꯀꯣꯅꯨꯡ ꯆꯪꯅꯕ ꯑꯌꯥꯕ ꯂꯧꯔꯦ꯫ ꯅꯤꯡꯊꯧ ꯈꯥꯕꯅ ꯇꯔꯥꯝꯅ ꯑꯣꯛꯄꯤꯔꯝꯃꯤ꯫ ꯃꯆꯥꯅꯨꯄꯤ ꯇꯔꯨꯛ ꯍꯥꯏꯅꯕ ꯂꯥꯛꯄꯅꯤ ꯇꯥꯕꯗ ꯌꯥꯝꯅ ꯍꯔꯥꯎꯔꯝꯃꯤ꯫ ꯍꯌꯦꯡꯃꯛ ꯂꯨꯍꯣꯡꯅꯕ ꯁꯤꯜꯂꯒꯦ ꯍꯥꯏꯅꯁꯨ ꯍꯥꯏꯔꯝꯃꯤ꯫ ꯋꯥꯐꯝꯁꯤꯗ ꯔꯥꯖꯀꯨꯃꯥꯔ ꯇꯔꯨꯛꯀꯤ ꯑꯍꯜꯗꯨꯅ ꯍꯥꯏꯔꯛꯈꯤ, "ꯃꯍꯥꯔꯥꯖ, ꯀꯔꯤꯒꯨꯝꯕ ꯋꯥꯐꯝ ꯑꯃꯠꯇ ꯍꯥꯏꯖꯒꯦ꯫ ꯑꯗꯣꯝꯒꯤ ꯔꯥꯖꯀꯨꯃꯥꯔ ꯇꯔꯦꯠꯅꯤ ꯍꯥꯏꯅ ꯇꯥꯖꯩ꯫ ꯑꯩꯈꯣꯏ ꯇꯔꯨꯛꯅ ꯃꯈꯣꯏ ꯇꯔꯨꯛ ꯂꯨꯍꯣꯡꯈ꯭ꯔꯕꯗꯤ ꯔꯥꯖꯀꯨꯃꯥꯔꯤ ꯑꯃꯗꯤ ꯐꯔꯛ ꯇꯥꯒꯗꯧꯔꯤꯕ꯭ꯔꯥ?" ꯅꯤꯡꯊꯧ ꯈꯥꯕꯅ ꯈꯨꯝꯃꯤ, "ꯃꯗꯨꯒꯤꯗꯃꯛꯇ ꯋꯥꯔꯨꯅꯨ꯫ ꯑꯃꯗꯤ ꯑꯩꯒꯤ ꯏꯆꯥ ꯑꯣꯏꯗ꯭ꯔꯦ, ꯃꯃꯥ ꯐꯠꯇꯕꯤꯒꯤ ꯃꯆꯥꯅꯤ꯫" ꯔꯥꯖꯀꯨꯃꯥꯔ ꯇꯔꯨꯛꯇꯨ ꯈꯔꯗꯤ ꯆꯃꯝꯅꯔꯝꯃꯤ꯫ ꯃꯈꯣꯏꯅ ꯈꯜꯂꯤ, ꯃꯤꯑꯣꯏ ꯂꯥꯂꯨꯞ ꯆꯥꯗꯕ ꯑꯣꯏꯔꯝꯕ ꯌꯥꯏ ꯍꯥꯏꯅ ꯈꯜꯂꯝꯃꯤ꯫ ꯔꯥꯖꯀꯨꯃꯥꯔ ꯑꯍꯜ ꯑꯗꯨꯅ ꯅꯤꯡꯊꯧ ꯈꯥꯕꯗ ꯑꯃꯨꯛ ꯍꯥꯏꯔꯛꯈꯤ, "ꯃꯍꯥꯔꯥꯖ, ꯑꯗꯣꯝꯒꯤ ꯔꯥꯖꯀꯟꯌꯥꯁꯤꯡꯗꯨ ꯃꯁꯛ ꯑꯃꯨꯛꯇ ꯌꯦꯡꯖꯕ ꯌꯥꯒꯗ꯭ꯔꯥ? ꯂꯨꯍꯣꯡꯒꯗꯕꯁꯨ ꯍꯌꯦꯡꯅꯤ꯫" ꯈꯥꯕꯅ, "ꯌꯥꯔꯣꯏ, ꯑꯩꯈꯣꯏꯒꯤ ꯂꯩꯕꯥꯛꯇ ꯂꯨꯍꯣꯡꯒꯗꯕ ꯅꯨꯃꯤꯠ ꯂꯦꯞꯂꯕ ꯀꯟꯌꯥ ꯑꯃꯠꯇꯅ ꯃꯤ ꯑꯃꯠꯇ ꯎꯅꯕ ꯌꯥꯗꯦ꯫ ꯃꯁꯤ ꯆꯠꯅꯔꯣꯜꯅꯤ, ꯈꯪꯉꯨ꯫" ꯋꯥꯔꯤ ꯁꯥꯟꯅꯕ ꯂꯣꯏꯔꯕꯗ ꯔꯥꯖꯀꯨꯃꯥꯔꯁꯤꯡꯗꯨ ꯃꯈꯣꯏꯅ ꯂꯩꯅꯕ ꯀꯥꯗ ꯅꯨꯡꯉꯥꯏꯅ ꯄꯣꯊꯥꯍꯜꯂꯝꯃꯤ꯫ ꯁꯣꯝꯗꯅ ꯀꯝꯗꯧꯔꯤ? ꯌꯣꯡꯍꯦꯟꯗꯨ ꯀꯞꯄ ꯌꯥꯕ ꯀꯞꯂꯒ, "ꯑꯩꯁꯨ ꯌꯥꯝꯕꯨꯡ ꯇꯔꯨꯛꯅꯗꯤ ꯍꯦꯟꯍꯜꯂꯔꯣꯏ" ꯑꯁꯨꯝꯅ ꯃꯊꯃꯣꯏꯗ ꯁꯤꯡꯅꯔꯗꯨꯅ ꯁꯅꯥꯊꯣꯡꯒꯤ ꯆꯦꯛꯄꯜꯗ ꯐꯜ ꯂꯥꯎꯅ ꯆꯣꯡꯈꯠꯂꯛꯂꯝꯃꯤ꯫ ꯅꯤꯡꯊꯧꯒꯤ ꯍꯩꯀꯣꯜ ꯂꯩꯀꯣꯜꯂꯣꯝꯗ ꯐꯥꯎꯔꯒ ꯀꯣꯏꯔꯩ ꯂꯩꯔꯒ ꯆꯪꯁꯤꯟꯈ꯭ꯔꯦ꯫ ꯃꯍꯥꯛꯅ ꯐꯖꯈ꯭ꯔꯕ ꯄꯨꯈ꯭ꯔꯤ ꯑꯃꯈꯛ ꯎꯔꯝꯃꯤ꯫ ꯃꯗꯨꯗꯒꯤ ꯃꯍꯥꯛ ꯀꯨꯝꯊꯔꯒ ꯏꯁꯤꯡ ꯈꯔ ꯊꯛꯂꯝꯃꯤ꯫ ꯏꯁꯤꯡ ꯊꯛꯄ ꯂꯣꯏꯕ ꯃꯇꯝ ꯑꯗꯨꯃꯛꯇꯗ ꯂꯩꯁꯥꯕꯤ ꯈꯔ ꯅꯣꯛ ꯈꯦꯕꯒꯤ ꯃꯈꯣꯜ ꯇꯥꯔꯛꯈꯤ꯫ ꯃꯍꯥꯛ ꯃꯈꯣꯜꯗꯨ ꯍꯦꯛ ꯇꯥꯕꯗ ꯎꯖꯥꯎ ꯑꯃꯒꯤ ꯃꯔꯨꯝꯗ ꯂꯩꯁꯤꯜꯂꯒ ꯀꯅꯥ ꯂꯥꯛꯄꯒꯦ ꯍꯥꯏꯅ ꯌꯦꯡꯂꯝꯃꯤ꯫ ꯌꯣꯡꯍꯦꯟꯅꯁꯨ ꯀꯅꯥꯁꯨ ꯂꯥꯛꯇꯦ ꯈꯪꯂꯕꯗ ꯎꯖꯥꯎ ꯑꯗꯨꯒꯤ ꯃꯊꯛꯇ ꯀꯥꯔꯒ ꯌꯦꯡꯕ ꯃꯇꯝꯗ ꯌꯥꯝꯅ ꯇꯔꯨ ꯇꯅꯥꯟꯅ ꯂꯥꯏꯔꯕ ꯑꯃꯒꯤ ꯈꯥꯡꯄꯣꯛꯁꯪ ꯎꯔꯝꯃꯤ꯫ ꯈꯥꯡꯄꯣꯛꯁꯪ ꯑꯗꯨꯒꯤ ꯊꯣꯡꯅꯥꯎꯗ ꯎꯔꯦ, ꯃꯁꯛ ꯃꯇꯧ ꯌꯥꯝꯅ ꯐꯖꯕꯤ, ꯂꯥꯏꯒꯤ ꯃꯆꯥ ꯃꯥꯟꯕꯤ, ꯁꯝꯂꯥꯡꯅ ꯀꯞꯂꯥꯛ ꯌꯧꯕꯤ, ꯀꯨꯆꯨꯅ ꯒꯨꯂꯥꯞꯀꯨꯝ ꯅꯤꯡꯊꯤꯕꯤ ꯂꯩꯁꯥꯕꯤ ꯑꯃꯈꯛ ꯑꯍꯜ ꯑꯣꯏꯔꯕꯤ ꯃꯃꯥꯒ ꯀꯞꯃꯤꯟꯅꯔꯤ꯫ ꯌꯣꯡꯍꯦꯟꯅ ꯃꯇꯣꯝꯇ ꯈꯜꯂꯤ, "ꯀꯔꯤꯒꯤ ꯀꯞꯂꯤꯕꯖꯥꯠꯅꯣꯅꯦ?" ꯑꯁꯨꯝꯅ ꯃꯈꯣꯏꯅ ꯀꯔꯤ ꯍꯥꯏꯅꯔꯤ ꯑꯃꯨꯛꯇꯕꯨ ꯇꯥꯒꯦ ꯍꯥꯏꯗꯨꯅ ꯌꯦꯅꯈꯥꯗ ꯂꯨꯝꯂꯒ ꯂꯩꯔꯝꯃꯤ꯫ ꯃꯇꯝꯗꯨꯗ ꯂꯩꯁꯥꯕꯤꯗꯨꯅ ꯀꯞꯅ ꯀꯞꯅ ꯍꯥꯏꯔꯛꯈꯤ, "ꯏꯃꯥ, ꯄꯥꯎ ꯑꯃ ꯇꯥꯔꯕ꯭ꯔꯥ?" ꯃꯃꯥꯅ꯫" "ꯀꯔꯤ ꯄꯥꯎꯅꯣꯅꯦ? ꯏꯃꯥꯗ ꯍꯥꯏꯌꯨꯅꯦ꯫" "ꯑꯩꯈꯣꯏ ꯏꯃꯥꯍꯜꯅ ꯄꯣꯛꯄ ꯏꯆꯦ ꯇꯔꯨꯛꯇꯣ ꯍꯌꯦꯡ ꯔꯥꯖꯀꯨꯃꯥꯔ ꯇꯔꯨꯛꯇ ꯂꯨꯍꯣꯡꯂꯒꯅꯤ ꯍꯥꯏꯅ ꯄꯥꯕꯨꯡ ꯃꯍꯥꯔꯥꯖꯅ ꯂꯩꯕꯥꯛ ꯄꯥꯎꯖꯦꯟꯈ꯭ꯔꯦ꯫ ꯑꯗꯨꯕꯨ ꯏꯃꯥ, ꯏꯆꯦ ꯃꯌꯥꯝ ꯂꯨꯍꯣꯡꯈ꯭ꯔꯒ ꯑꯩꯗꯤ ꯑꯁꯨꯝꯅ ꯋꯥꯅ ꯄꯥꯕꯨꯡꯅ ꯐꯥꯎꯕ ꯅꯣꯡꯃꯇ ꯌꯦꯡꯕꯤꯗꯅ ꯂꯩꯍꯧꯔꯅꯤꯗꯣ꯫ ꯑꯩꯁꯦ ꯀꯌꯥꯗ ꯂꯥꯏꯕꯛ ꯊꯤꯈ꯭ꯔꯕꯅꯣ꯫" ꯑꯁꯤ ꯍꯥꯏꯅ ꯃꯄꯨꯛꯅꯤꯡ ꯅꯨꯡꯁꯤꯅ ꯀꯞꯊꯣꯔꯛꯂꯝꯃꯤ꯫ ꯃꯇꯝꯗꯨꯗ ꯃꯃꯥꯅ ꯈꯨꯝꯃꯤ, "ꯏꯆꯥ ꯏꯕꯦꯝꯃ, ꯋꯥꯔꯨꯅꯨ꯫ ꯇꯥꯏꯕꯪ ꯃꯄꯨꯅ ꯁꯣꯏꯗꯅꯃꯛ ꯀꯨꯕꯤꯒꯅꯤ꯫ ꯏꯃꯥ ꯏꯆꯥꯅ ꯂꯥꯟꯖꯗꯕ ꯑꯁꯦꯡꯕꯃꯛꯇ ꯑꯣꯏꯔꯕꯗꯤ ꯏꯆꯥꯒꯤꯁꯨ ꯔꯥꯖꯀꯨꯃꯥꯔ ꯁꯣꯏꯗꯅꯃꯛ ꯂꯥꯛꯀꯅꯤ꯫ ꯅꯄꯥꯕꯨꯡꯅ ꯃꯆꯥ ꯄꯤꯕꯥ ꯌꯥꯎꯗꯕꯒꯤ ꯑꯩꯕꯨ ꯂꯨꯍꯣꯡꯗꯨꯅ ꯂꯧꯕꯅꯤ꯫ ꯅꯃꯥꯕꯣꯛ ꯃꯍꯥꯔꯥꯅꯤꯗꯤ ꯅꯤꯉꯣꯜ ꯉꯥꯛꯇ ꯇꯔꯨꯛ ꯄꯣꯛꯏ꯫ ꯃꯗꯨꯒꯤ ꯃꯇꯨꯡꯗ ꯑꯩꯅ ꯅꯍꯥꯛꯄꯨ ꯐꯪꯖꯕ ꯅꯨꯃꯤꯠ ꯑꯗꯨꯗ ꯅꯃꯥꯕꯣꯛꯅ ꯑꯩꯕꯨ ꯍꯤꯡꯆꯥꯕꯤ ꯆꯪꯉꯤ ꯍꯥꯏꯗꯨꯅ ꯄꯥꯎꯊꯣꯛꯄꯤꯔꯒ ꯅꯄꯥꯕꯨꯡꯗ ꯑꯣꯏꯗ ꯄꯥꯗ ꯍꯥꯏꯖꯤꯜꯂꯒ ꯈꯥꯡꯄꯣꯛꯁꯪ ꯑꯁꯤꯗ ꯃꯤꯅꯥꯏ ꯑꯃꯒꯨꯝ ꯊꯝꯂꯤꯕꯁꯤꯅꯤ꯫ ꯅꯣꯡꯃꯗꯤ ꯅꯄꯥꯕꯨꯡꯁꯦ ꯋꯥꯈꯜ ꯁꯣꯏꯗꯅꯃꯛ ꯇꯥꯔꯛꯈꯤꯒꯅꯤ꯫ ꯅꯃꯥꯕꯣꯛꯅ ꯑꯩꯕꯨ ꯇꯥꯊꯤꯕꯒꯤ ꯃꯔꯝꯁꯨ ꯅꯍꯥꯛꯀꯤ ꯐꯖꯕꯒꯤꯗꯃꯛꯅꯤ꯫ ꯃꯔꯝꯗꯤ ꯅꯍꯥꯛꯅ ꯈꯪꯂꯤꯕꯗꯨꯅꯤ, ꯅꯆꯦ ꯇꯔꯨꯛꯃꯛ ꯌꯥꯝꯅ ꯃꯁꯛ ꯊꯤꯕꯤ ꯉꯥꯛꯇꯅꯤ ꯍꯥꯏꯕꯁꯦ꯫ ꯃꯈꯣꯏꯅ ꯏꯆꯥꯒꯤ ꯈꯖꯥꯏ ꯅꯥꯝꯃ ꯌꯧꯕ ꯅꯠꯇꯦ꯫ ꯃꯔꯝ ꯀꯌꯥ ꯑꯁꯤꯅ ꯅꯍꯥꯛꯀꯤ ꯅꯁꯛꯁꯨ ꯅꯄꯥꯕꯨꯡꯗ ꯃꯈꯣꯏꯅ ꯎꯍꯟꯅꯤꯡꯗꯦ꯫" ꯑꯁꯨꯝꯅ ꯋꯥꯔꯤ ꯁꯥꯟꯅꯕꯗꯨ ꯌꯣꯡ ꯑꯗꯨꯅ ꯂꯣꯏꯅꯃꯛ ꯇꯥꯔꯝꯃꯤ꯫ ꯂꯩꯁꯥꯕꯤ ꯔꯥꯖꯀꯨꯃꯥꯔꯤꯗꯨ ꯋꯥꯔꯤ ꯁꯥꯕ ꯂꯣꯏꯔꯒ ꯄꯨꯈ꯭ꯔꯤ ꯑꯗꯨꯗ ꯏꯁꯤꯡ ꯁꯣꯛꯅꯕ ꯁꯅꯥꯕꯨꯜ ꯄꯨꯔꯒ ꯊꯣꯔꯛꯂꯝꯃꯤ꯫ ꯃꯁꯛꯅꯒ ꯐꯖꯕꯅꯦ, ꯁꯝꯂꯥꯡꯅ ꯂꯩꯕꯥꯛꯇ ꯊꯦꯡꯂꯤ꯫ ꯁꯦꯡꯂꯕ ꯈ꯭ꯋꯥꯡꯗ ꯁꯅꯥꯕꯨꯜ ꯌꯦꯞꯂꯒ ꯆꯠꯄꯗꯨ ꯌꯣꯡꯍꯦꯟꯅ ꯃꯃꯤꯠ ꯀꯨꯞꯄ ꯀꯥꯎꯕ ꯃꯈꯩ ꯂꯣꯟꯅ ꯌꯦꯡꯂꯤ꯫ ꯃꯇꯣꯝꯇ ꯁꯣꯜꯂꯤ, "ꯏꯁ, ꯑꯁꯨꯛ ꯐꯖꯕꯤ ꯅꯨꯄꯤꯁꯤꯗꯤ ꯃꯥꯂꯦꯝꯁꯤꯗ ꯂꯩꯔꯝꯂꯣꯏ꯫ ꯃꯁꯤꯕꯨ ꯏꯃꯥꯒꯤ ꯃꯃꯧꯀ ꯑꯣꯏꯕ ꯐꯪꯖꯔꯕꯗꯤꯀꯣ꯫" ꯑꯁꯤ ꯍꯥꯏꯅ ꯃꯄꯨꯛꯅꯤꯡꯗ ꯇꯥꯏꯕꯪ ꯃꯄꯨꯕꯨ ꯊꯥꯒꯣꯟꯖꯩ꯫ ꯅꯨꯄꯤ ꯃꯆꯥ ꯑꯗꯨꯅ ꯏꯁꯤꯡ ꯁꯣꯛꯂꯤꯉꯩ ꯃꯇꯝꯗ ꯃꯆꯦ ꯁꯛꯊꯤꯕꯤꯁꯤꯡꯗꯨ ꯏꯔꯨꯖꯕ ꯊꯣꯔꯛꯂꯝꯃꯤ꯫ ꯑꯗꯨꯒ ꯃꯆꯦꯁꯤꯡ ꯑꯗꯨꯅ ꯍꯥꯏꯔꯛꯂꯝꯃꯤ, "ꯍꯣ ꯔꯥꯖꯀꯨꯃꯥꯔꯤ, ꯂꯥꯏꯔ ꯆꯨꯗꯠꯅꯕꯤ, ꯏꯁꯤꯡ ꯁꯣꯛꯂꯤꯔꯣ? ꯅꯆꯦ ꯇꯔꯨꯛꯇꯤ ꯍꯌꯦꯡ ꯔꯥꯖꯀꯨꯃꯥꯔ ꯇꯔꯨꯛꯇ ꯂꯨꯍꯣꯡꯒꯗꯧꯔꯦ꯫ ꯏꯅꯥꯎꯗꯤ ꯅꯨꯄꯥ ꯐꯪꯗꯕꯤ ꯑꯣꯏꯗꯨꯅ ꯂꯩꯍꯧꯔꯅꯤꯗꯣ꯫" ꯑꯁꯨꯝꯅ ꯍꯥꯏꯔꯒ ꯀꯔꯦꯝꯅꯔꯒ ꯋꯥ ꯂꯥꯎꯅ ꯅꯣꯛꯁꯤꯜꯂꯝꯃꯤ꯫ ꯃꯆꯦ ꯌꯥꯏꯃꯅ ꯑꯃꯨꯛ ꯃꯈꯥ ꯇꯥꯔꯛꯈꯤ, "ꯏꯕꯦꯝꯃ, ꯃꯤ ꯅꯠꯇ꯭ꯔꯁꯨ ꯌꯣꯡꯖꯥꯎꯗ ꯑꯣꯏꯔꯁꯨ ꯅꯌꯨꯝ ꯄꯥꯟꯕ ꯌꯥꯅꯤ, ꯌꯣꯡꯖꯥꯎ ꯃꯥꯟꯕꯤ꯫" ꯑꯁꯨꯝꯅ ꯑꯃꯨꯛ ꯋꯥ ꯅꯣꯛꯁꯤꯜꯂꯤ꯫ ꯔꯥꯖꯀꯨꯃꯥꯔꯤ ꯑꯇꯣꯟꯕꯤꯗꯨ ꯀꯞꯂꯒ ꯀꯔꯤꯃꯠꯇ ꯍꯥꯏꯗꯅ ꯐꯠ ꯂꯨꯛꯊꯔꯒ ꯏꯁꯤꯡ ꯄꯨꯔꯒ ꯆꯦꯜꯂꯛꯄꯗ ꯌꯣꯡꯍꯦꯟꯅ ꯂꯨꯝꯂꯒ ꯂꯩꯔꯤꯕ ꯃꯐꯝ ꯑꯗꯣꯝꯗ ꯈꯨꯗꯤ ꯊꯤꯗꯨꯅ ꯇꯨꯁꯤꯜꯂꯝꯃꯤ꯫ ꯃꯍꯥꯛꯀꯤ ꯏꯁꯤꯡꯗꯨꯅ ꯌꯣꯡꯍꯦꯟꯒꯤ ꯃꯀꯣꯛꯇ ꯖ꯭ꯋꯥꯏ ꯍꯩꯊꯔꯝꯃꯤ꯫ ꯌꯣꯡꯍꯦꯟꯅ ꯔꯥꯖꯀꯨꯃꯥꯔꯤꯗꯨꯕꯨ ꯇꯞꯅ ꯆꯤꯡꯈꯠꯂꯒ "ꯁꯣꯛꯄ꯭ꯔꯥ ꯃꯖꯥ ꯏꯕꯦꯝꯃ?" ꯍꯥꯏꯗꯨꯅ ꯈꯨꯔꯨꯝꯖꯔꯝꯃꯤ꯫ ꯃꯇꯧ ꯑꯁꯤꯗ ꯃꯆꯦ ꯇꯔꯨꯛꯅ ꯌꯦꯡꯂꯒ ꯂꯥꯎꯔꯛꯂꯝꯃꯤ, "ꯍꯥꯏꯃꯥ, ꯑꯩꯈꯣꯏꯒꯤ ꯑꯇꯣꯝꯕꯤꯒꯤ ꯌꯣꯡꯖꯥꯎ ꯍꯥꯏꯕꯗꯨ ꯑꯁꯤꯅꯤꯗꯅ!" ꯑꯁꯨꯝꯅ ꯍꯥꯏꯔꯒ ꯑꯃꯨꯛ ꯅꯣꯛꯁꯤꯜꯂꯤ꯫ ꯔꯥꯖꯀꯨꯃꯥꯔꯤ ꯑꯇꯣꯝꯕꯤ ꯏꯀꯥꯏꯕꯅ ꯈꯥꯡꯄꯣꯛꯁꯪꯗ ꯆꯦꯟꯁꯤꯟꯈ꯭ꯔꯦ꯫ ꯃꯍꯥꯛꯅ ꯈꯥꯡꯄꯣꯛꯁꯪꯗ ꯌꯧꯔꯒ ꯊꯧꯗꯣꯛꯇꯨ ꯃꯃꯥꯗ ꯂꯣꯏꯅꯃꯛ ꯇꯝꯂꯝꯃꯤ꯫ ꯃꯗꯨꯗ ꯃꯃꯥꯅ ꯍꯥꯏꯔꯛꯈꯤ, "ꯀꯔꯤ, ꯌꯣꯡꯅ ꯃꯤꯔꯣꯜ ꯉꯥꯡꯕ ꯍꯥꯏꯕꯁꯤ ꯑꯆꯝꯕ ꯌꯣꯡꯗꯤ ꯅꯠꯇ꯭ꯔꯦ꯫ ꯏꯕꯦꯝꯃ, ꯅꯪꯒꯤ ꯋꯥꯐꯝꯁꯤ ꯏꯃꯥꯗꯤ ꯌꯣꯡꯗꯨ ꯎꯅꯤꯡꯉꯤꯅꯦ꯫ ꯀꯗꯥꯏꯋꯥꯏꯗ ꯂꯩꯍꯧꯏ?" ꯃꯇꯝꯗꯨꯗ ꯌꯣꯡꯍꯦꯟꯗꯨ ꯏꯀꯥꯏ ꯏꯀꯤ ꯄꯨꯝꯕ ꯊꯥꯗꯣꯛꯂꯒ ꯈꯥꯡꯄꯣꯛꯁꯪ ꯑꯗꯨꯗ ꯆꯪꯂꯛꯂꯒ ꯔꯥꯅꯤ ꯑꯇꯣꯟꯕꯤꯗ ꯈꯨꯔꯨꯝꯂꯒ ꯍꯥꯏꯔꯛꯈꯤ, "ꯄꯂꯦꯝ ꯃꯥꯟꯕꯤ ꯏꯃꯥ, ꯅꯆꯥꯅ ꯈꯨꯔꯨꯝꯖꯔꯤ꯫" ꯑꯗꯨꯗꯒꯤꯗꯤ ꯃꯍꯥꯔꯥꯅꯤꯗ ꯋꯥꯔꯤ ꯄꯨꯝꯅꯃꯛ ꯂꯣꯏꯅꯃꯛ ꯂꯤꯊꯣꯛꯂꯝꯃꯤ꯫ ꯃꯍꯥꯛꯀꯤ ꯋꯥꯔꯤꯗꯨꯗ ꯔꯥꯅꯤ ꯑꯇꯣꯟꯕꯤꯅ ꯃꯍꯥꯛꯄꯨ ꯅꯨꯡꯁꯤꯕ ꯐꯥꯎꯔꯝꯃꯤ꯫ ꯑꯗꯨꯅ ꯑꯁꯨꯝꯅ ꯑꯃꯨꯛ ꯈꯨꯝꯂꯛꯂꯝꯃꯤ, "ꯏꯃꯥꯒꯤ ꯏꯕꯦꯝꯃ, ꯋꯥꯈꯜ ꯇꯥꯗꯕ ꯃꯤꯑꯣꯏꯕꯗ ꯅꯌꯨꯝ ꯄꯥꯟꯗꯧꯒꯤ ꯁꯔꯨꯛꯄꯨꯗꯤ ꯌꯣꯡ ꯑꯁꯤꯗ ꯌꯨꯝ ꯄꯥꯟꯕꯅ ꯏꯃꯥꯗꯤ ꯇꯁꯦꯡꯅꯕꯨ ꯄꯥꯝꯖꯔꯦꯗ꯫" ꯔꯥꯖꯀꯨꯃꯥꯔꯤ ꯑꯇꯣꯟꯕꯤꯗꯨꯁꯨ ꯃꯃꯥꯒꯤ ꯋꯥꯐꯝꯗꯨ ꯌꯥꯅꯤꯡꯂꯗꯨꯅ ꯃꯈꯣꯏ ꯑꯅꯤ ꯌꯥꯝꯅ ꯆꯝꯅ ꯁꯤꯜ ꯂꯥꯡꯂꯒ ꯂꯨꯍꯣꯡꯕꯤꯔꯝꯃꯤ꯫ ꯑꯁꯨꯝꯅ ꯅꯣꯡꯉꯥꯟꯕꯒ ꯔꯥꯖꯀꯨꯃꯥꯔ ꯃꯌꯥꯝꯕ ꯇꯔꯨꯛꯇꯨ ꯂꯨꯍꯣꯡꯈ꯭ꯔꯦ꯫ ꯅꯤꯡꯊꯧ ꯈꯥꯕꯅ ꯃꯈꯣꯏꯅ ꯇꯣꯡꯅꯕ ꯑꯆꯧꯕ ꯖꯍꯥꯖ ꯑꯃꯗ ꯊꯤꯟꯗꯣꯛꯄ ꯊꯣꯔꯛꯂꯝꯃꯤ꯫ ꯔꯥꯖꯀꯨꯃꯥꯔꯤ ꯇꯔꯨꯛꯇꯨ ꯃꯃꯥꯏꯁꯤꯡꯗꯨ ꯐꯤꯁꯤꯡꯅ ꯂꯣꯏꯅꯃꯛ ꯀꯨꯞꯂꯝꯃꯤ꯫ ꯃꯁꯛ ꯀꯅꯥꯗꯁꯨ ꯎꯍꯜꯂꯝꯗꯦ꯫ ꯑꯁꯨꯝꯅ ꯃꯈꯣꯏ ꯔꯥꯖꯀꯨꯃꯥꯔ, ꯔꯥꯖꯀꯨꯃꯥꯔꯤ ꯖꯨꯔꯥ ꯇꯔꯨꯛꯇꯨ ꯖꯍꯥꯖ ꯊꯧꯔꯒ ꯁꯃꯨꯗ꯭ꯔ ꯏꯌꯥꯏ ꯌꯧꯈ꯭ꯔꯦ꯫ ꯌꯣꯡꯍꯦꯟꯒ ꯔꯥꯖꯀꯨꯃꯥꯔꯤ ꯑꯇꯣꯟꯕꯤꯒꯁꯨ ꯂꯥꯏꯔꯕꯤ ꯔꯥꯅꯤ ꯑꯇꯣꯟꯕꯤꯅ ꯁꯤꯟꯖꯗꯨꯅ ꯑꯆꯝꯕ ꯍꯤꯅꯥꯎ ꯑꯃꯗ ꯂꯩꯖꯕ ꯈꯔ ꯑꯋꯣꯡ ꯑꯋꯨꯟ ꯇꯝꯕꯤꯔꯒ ꯍꯥꯞꯄꯤꯔꯒ ꯍꯤ ꯑꯗꯨ ꯊꯧꯕ ꯍꯧꯈꯤꯔꯝꯃꯤ꯫ ꯁꯃꯨꯗ꯭ꯔ ꯏꯌꯥꯏ ꯌꯧꯔꯕꯗ ꯖꯍꯥꯖ ꯇꯣꯡꯗꯨꯅ ꯆꯠꯈ꯭ꯔꯕ ꯔꯥꯖꯀꯨꯃꯥꯔ ꯑꯍꯜꯅ ꯔꯥꯖꯀꯨꯃꯥꯔꯤ ꯑꯍꯜꯗꯨꯒꯤ ꯃꯃꯥꯏꯗꯨ ꯑꯃꯨꯛꯇꯪ ꯌꯦꯡꯒꯦ ꯍꯥꯏꯗꯨꯅ ꯐꯠ ꯂꯥꯎꯅ ꯍꯥꯏꯗꯣꯛꯂꯨꯔꯦ꯫ ꯃꯇꯝꯗꯨꯗ ꯃꯍꯥꯛ ꯁ꯭ꯋꯥꯏ ꯂꯥꯎꯈꯤ, ꯑꯗꯨꯒ ꯃꯆꯤꯜꯗ ꯍꯥꯏꯔꯛꯈꯤ, "ꯏꯁ, ꯀꯔꯤꯅꯣ? ꯑꯁꯨꯛ ꯊꯤꯕ ꯅꯨꯄꯤꯁꯤꯕꯨ ꯑꯩꯒꯤ ꯅꯨꯄꯤ?" ꯇꯥꯟꯖꯥꯗꯨꯗ ꯑꯇꯣꯞꯄ ꯃꯅꯥꯎ ꯃꯉꯥ ꯑꯗꯨꯁꯨ ꯂꯥꯎꯅꯔꯛꯈꯤ, "ꯍꯥꯏ, ꯃꯈꯣꯏꯒꯤ ꯃꯆꯤꯟ ꯃꯅꯥꯎ ꯇꯔꯨꯛꯁꯤꯗꯤ ꯃꯁꯛ ꯊꯤꯃꯟꯕꯗꯒꯤ ꯃꯄꯥꯅ ꯅꯝꯊꯥꯛ ꯇꯧꯔꯒ ꯑꯩꯈꯣꯏꯕꯨ ꯑꯄꯪꯕ ꯁꯤꯔꯦ꯫" ꯑꯁꯨꯝꯅ ꯃꯈꯣꯏ ꯁꯥꯎꯅꯔꯛꯂꯝꯃꯤ꯫ ꯋꯥꯐꯝꯁꯤꯗ ꯔꯥꯖꯀꯨꯃꯥꯔꯤ ꯇꯔꯨꯛꯅ ꯈꯨꯝꯃꯤ, "ꯑꯄꯪꯕ, ꯅꯈꯣꯏꯅ ꯑꯗꯨꯛ ꯄꯪꯕ ꯊꯧꯑꯣꯡ ꯆꯠꯊꯔꯒ ꯑꯩꯕꯨ ꯁꯛ ꯊꯤ ꯀꯥꯏꯅ ꯅꯔꯥꯏꯕꯛꯇꯨꯝ ꯐꯩ ꯈꯜꯂꯨ꯫ ꯑꯩꯈꯣꯏꯅ ꯂꯨꯍꯣꯡꯕ ꯌꯥꯕꯤꯔꯤꯁꯦ꯫" ꯑꯁꯨꯝꯅ ꯀꯔꯦꯝꯅꯔꯒ ꯄꯨꯟꯅ ꯅꯣꯛꯂꯝꯃꯤ꯫ ꯔꯥꯖꯀꯨꯃꯥꯔ ꯇꯔꯨꯛꯀꯤ ꯑꯍꯜꯅ ꯍꯥꯏꯔꯛꯈꯤ, "ꯐꯔꯦ, ꯃꯁꯤ ꯑꯩꯈꯣꯏꯒꯤ ꯂꯥꯏꯕꯛꯅꯤ꯫ ꯑꯗꯨꯕꯨ ꯑꯩꯈꯣꯏꯒꯤ ꯏꯅꯥꯎꯇꯣꯝꯕ ꯌꯣꯡꯍꯦꯟꯅ ꯂꯨꯍꯣꯡꯂꯦ ꯍꯥꯏꯔꯤꯕ ꯅꯈꯣꯏꯒꯤ ꯅꯅꯥꯎ ꯑꯇꯣꯝꯕꯤꯁꯨ ꯅꯈꯣꯏꯒ ꯃꯥꯟꯅꯕ꯭ꯔꯥ?" ꯃꯗꯨꯗ ꯔꯥꯖꯀꯨꯃꯥꯔꯤ ꯑꯍꯜꯗꯨꯅ ꯈꯨꯝꯃꯤ, "ꯅꯍꯥꯛ ꯀꯩꯗꯧꯒꯦ ꯍꯥꯏꯕꯅꯣ? ꯏꯅꯥꯎꯅꯨꯄꯤꯒꯤ ꯃꯁꯛꯇꯤ ꯃꯥꯂꯦꯝꯗ ꯂꯩꯔꯤꯕ ꯅꯨꯄꯤ ꯈꯨꯗꯤꯡꯒꯤ ꯑꯊꯣꯏꯕꯤꯅꯤ꯫ ꯇꯁꯦꯡꯅ ꯃꯍꯥꯛꯇꯤ ꯂꯥꯏ ꯃꯆꯥꯒꯨꯝꯃꯤ꯫ ꯑꯗꯨꯕꯨ ꯃꯍꯥꯛ ꯌꯣꯡꯗ ꯃꯌꯨꯝ ꯄꯥꯜꯂꯦ꯫" ꯑꯁꯤ ꯍꯥꯏꯔꯒ ꯋꯥ ꯂꯥꯎꯅ ꯅꯣꯛꯈꯤ꯫ ꯔꯥꯖꯀꯨꯃꯥꯔ ꯇꯔꯨꯛ ꯑꯗꯨꯅ ꯌꯣꯡꯍꯦꯟꯅ ꯃꯁꯛ ꯈ꯭ꯋꯥꯏꯗꯒꯤ ꯍꯦꯟꯅ ꯐꯖꯕꯤ ꯅꯨꯄꯤꯗꯨ ꯂꯧꯔꯦ ꯇꯥꯕꯗ ꯌꯥꯝꯅ ꯈꯣꯏꯔꯥꯡꯂꯝꯃꯤ꯫ ꯑꯗꯨꯅ ꯖꯍꯥꯖꯇꯨ ꯈꯥꯝꯂꯒ ꯌꯥꯝꯅ ꯅꯨꯡꯁꯤꯕ ꯁꯥꯔꯒ ꯃꯈꯣꯏ ꯑꯅꯤꯒꯤ ꯍꯤꯗꯨ ꯂꯥꯛꯄ ꯉꯥꯏꯔꯒ ꯄꯨꯟꯅ ꯆꯠꯂꯁꯤ ꯍꯥꯏꯅ ꯍꯥꯏꯔꯝꯃꯤ꯫ ꯉꯥꯏꯍꯥꯛ ꯂꯩꯔꯒꯗꯤ ꯌꯣꯡꯍꯦꯟ ꯑꯃꯁꯨꯡ ꯔꯥꯖꯀꯨꯃꯥꯔꯤ ꯑꯇꯣꯟꯕꯤ ꯍꯤ ꯍꯣꯜꯂꯒ ꯖꯍꯥꯖ ꯃꯅꯥꯛ ꯌꯧꯔꯛꯂꯝꯃꯤ꯫ ꯔꯥꯖꯀꯨꯃꯥꯔ ꯑꯍꯜꯅ ꯂꯥꯎꯔꯛꯈꯤ, "ꯏꯅꯥꯎ ꯌꯣꯡꯍꯦꯟ, ꯏꯅꯥꯎꯅꯨꯄꯤꯒ ꯅꯈꯣꯏ ꯑꯅꯤ ꯖꯍꯥꯖꯇ ꯄꯨꯟꯅ ꯆꯠꯈ꯭ꯔꯁꯤ꯫ ꯍꯤꯗꯨ ꯍꯨꯟꯗꯣꯛꯂꯝꯂꯣ꯫" ꯃꯈꯣꯏꯒꯤ ꯃꯇꯧꯗꯨꯗ ꯔꯥꯖꯀꯨꯃꯥꯔꯤ ꯑꯇꯣꯟꯕꯤꯗꯨꯅ ꯆꯤꯡꯅꯔꯞ ꯇꯧꯏ꯫ ꯃꯔꯝ ꯑꯗꯨꯅ ꯍꯥꯏꯔꯛꯈꯤ, "ꯌꯥꯝꯕꯨꯡ, ꯑꯩꯈꯣꯏ ꯁꯤꯗ ꯁꯨꯝ ꯂꯥꯛꯆꯔꯒꯦ꯫" ꯃꯆꯦ ꯇꯔꯨꯛꯅ ꯑꯃꯨꯛ ꯍꯥꯏꯔꯛꯂꯝꯃꯤ, "ꯏꯆꯦꯒꯤ ꯏꯕꯦꯝꯃ, ꯅꯪ ꯁꯤꯅ ꯇꯣꯉꯥꯟ ꯇꯥꯅꯤꯡꯕꯁꯤ ꯇꯥꯅꯤꯡꯈ꯭ꯔ ꯄꯣꯠꯅꯤ꯫ ꯂꯥꯛꯑꯣ, ꯑꯩꯈꯣꯏ ꯑꯃꯠꯇ ꯑꯣꯏꯔꯕꯅꯤ꯫" ꯑꯁꯤ ꯍꯥꯏꯗꯨꯅ ꯅꯝꯗꯨꯅ ꯖꯍꯥꯖꯇ ꯃꯈꯣꯏ ꯑꯅꯤ ꯄꯨꯟꯅ ꯆꯤꯡꯈꯠꯂꯝꯃꯤ꯫ ꯑꯍꯤꯡ ꯌꯧꯔꯛꯂꯕꯗ ꯇꯨꯝꯅꯅꯕ ꯊꯧꯔꯥꯡ ꯇꯧꯅꯈ꯭ꯔꯦ꯫ ꯌꯣꯡꯍꯦꯟꯗꯤ ꯍꯤ ꯍꯣꯟꯕꯒꯤ ꯋꯥꯕꯅ ꯇꯨꯝꯊꯈꯤꯔꯝꯃꯤ꯫ ꯔꯥꯖꯀꯨꯃꯥꯔꯤ ꯑꯇꯣꯟꯕꯤꯗꯤ ꯆꯤꯡꯅꯕ ꯈꯔ ꯂꯩꯕꯅ ꯇꯨꯝꯗꯅ ꯑꯗꯨꯃꯛ ꯊꯣꯡꯅꯥꯎ ꯃꯌꯥꯗ ꯐꯝꯂꯒ ꯂꯩꯔꯤ꯫ ꯑꯊꯦꯡꯕ ꯑꯍꯤꯡꯗ ꯃꯆꯦ ꯇꯔꯨꯛ ꯑꯃꯗꯤ ꯃꯇꯩ ꯇꯔꯨꯛꯅ ꯌꯣꯡꯍꯦꯟꯅ ꯇꯨꯝꯂꯤꯕ ꯃꯣꯝꯄꯥꯛꯇꯨ ꯀꯣꯟꯁꯤꯜꯂꯒ ꯁꯃꯨꯗ꯭ꯔꯗ ꯊꯥꯗꯈ꯭ꯔꯁꯤ ꯍꯥꯏꯅ ꯍꯥꯏꯅꯔꯝꯃꯤ꯫ ꯔꯥꯖꯀꯨꯃꯥꯔꯤ ꯑꯇꯣꯟꯕꯤꯅ ꯋꯥꯐꯝꯗꯨ ꯇꯥꯔꯨꯕ ꯃꯇꯝꯗ ꯌꯣꯡꯍꯦꯟꯒꯤ ꯇꯨꯝꯐꯝꯗꯨ ꯍꯣꯡꯗꯣꯛꯂꯒ ꯃꯥꯅ ꯇꯨꯝꯂꯤꯕ ꯃꯣꯝꯄꯥꯛꯇ ꯃꯤꯇꯝ ꯑꯃꯈꯛ ꯁꯥꯔꯒ ꯇꯨꯝꯍꯜꯂꯝꯃꯤ꯫ ꯑꯍꯤꯡꯒꯤ ꯃꯇꯝꯅꯤꯅ ꯃꯝꯕꯅ ꯀꯅꯥꯁꯨ ꯎꯔꯝꯗꯦ꯫ ꯃꯌꯥꯝꯕ ꯇꯔꯨꯛꯅ ꯌꯣꯡꯍꯦꯟꯒꯤ ꯃꯤꯇꯝ ꯌꯥꯎꯕ ꯃꯣꯝꯄꯥꯛꯇꯨ ꯀꯣꯟꯁꯤꯜꯂꯒ ꯁꯃꯨꯗ꯭ꯔꯒꯤ ꯏꯔꯣꯜꯅꯨꯡꯗ ꯂꯪꯊꯈꯤꯔꯝꯃꯤ꯫ ꯑꯗꯨꯒ ꯃꯆꯤꯟꯗ ꯁꯣꯜꯂꯤ, "ꯇꯁ! ꯌꯣꯡꯅꯥꯎ ꯅꯪ ꯁꯤꯔꯗꯅ!" ꯑꯁꯨꯝꯅ ꯌꯣꯡꯍꯦꯟ ꯑꯃꯁꯨꯡ ꯔꯥꯖꯀꯨꯃꯥꯔꯤ ꯑꯇꯣꯝꯕꯤ ꯌꯥꯝꯅ ꯋꯥꯅ ꯂꯣꯠꯂꯒ ꯀꯣꯅꯨꯡ ꯌꯧꯕ ꯐꯥꯎꯕ ꯎꯆꯤꯟ ꯅꯥꯆꯤꯟꯅ ꯌꯧꯔꯛꯂꯝꯃꯤ꯫ ꯀꯣꯅꯨꯡ ꯌꯧꯔꯕꯗ ꯅꯤꯡꯊꯧꯅ ꯔꯥꯖꯀꯨꯃꯥꯔ ꯑꯃꯗꯤ ꯔꯥꯖꯀꯨꯃꯥꯔꯤꯁꯤꯡꯗꯨ ꯕꯖꯥꯏ ꯕꯦꯡꯒꯨꯜ ꯈꯣꯡꯂꯒ ꯇꯔꯥꯝꯅ ꯌꯥꯝꯂꯕ ꯃꯤꯌꯥꯝꯒ ꯂꯣꯏꯅꯅ ꯑꯣꯛꯂꯝꯃꯤ꯫ ꯉꯥꯏꯍꯥꯛ ꯂꯩꯔꯒꯗꯤ ꯃꯄꯥꯕꯨꯡꯅ ꯔꯥꯖꯀꯨꯃꯥꯔ ꯇꯔꯨꯛꯇꯃꯛ ꯎꯕꯗꯨꯗ ꯍꯥꯏꯔꯛꯂꯝꯃꯤ, "ꯑꯩꯒꯤ ꯏꯆꯥꯅꯨꯄꯥ ꯑꯇꯣꯝꯕ ꯌꯣꯡꯍꯦꯟꯗꯤ ꯎꯗꯦ, ꯀꯗꯥꯏ ꯆꯠꯈ꯭ꯔꯦ?" ꯋꯥꯐꯝꯁꯤ ꯇꯥꯕꯗ ꯔꯥꯖꯀꯨꯃꯥꯔ ꯇꯔꯨꯛ, ꯃꯃꯧ ꯇꯔꯨꯛꯇꯨ ꯍꯤꯛꯅ ꯀꯞꯄ ꯍꯧꯔꯛꯈꯤ꯫ ꯑꯗꯨꯒ ꯍꯥꯏꯔꯛꯂꯝꯃꯤ, "ꯄꯥꯕꯨꯡ ꯃꯍꯥꯔꯥꯖ, ꯌꯣꯡꯍꯦꯟꯒ ꯃꯧ ꯑꯇꯣꯝꯕꯤꯒꯗꯨ ꯁꯃꯨꯗ꯭ꯔꯒꯤ ꯅꯣꯡꯂꯩ ꯅꯨꯡꯁꯤꯠꯅ ꯍꯨꯝꯗꯨꯅ ꯄꯨꯈ꯭ꯔꯦ꯫ ꯃꯈꯣꯏ ꯇꯥꯏꯕꯪꯄꯥꯜ ꯊꯥꯗꯣꯛꯈ꯭ꯔꯦ" ꯍꯥꯏꯔꯒ ꯀꯞꯁꯤꯟꯅꯕ ꯍꯧꯔꯛꯂꯝꯃꯤ꯫ ꯇꯥꯟꯖꯥꯗꯨꯗ ꯌꯣꯡꯍꯦꯟ ꯑꯃꯗꯤ ꯔꯥꯖꯀꯨꯃꯥꯔꯤ ꯑꯇꯣꯝꯕꯤ ꯃꯤꯔꯛꯇꯒꯤ ꯐꯠ ꯂꯥꯎꯅ ꯊꯣꯔꯛꯂꯒ, "ꯄꯥꯕꯨꯡ ꯃꯍꯥꯔꯥꯖ, ꯑꯩꯈꯣꯏ ꯁꯤꯗ ꯂꯩꯔꯦ" ꯍꯥꯏꯗꯨꯅ ꯈꯨꯔꯨꯝꯂꯒ ꯃꯈꯣꯏꯕꯨ ꯍꯥꯠꯅꯅꯕ ꯁꯤꯟꯈꯤꯕ ꯋꯥꯔꯤꯁꯤꯡꯗꯨ ꯂꯣꯏꯅꯃꯛ ꯂꯤꯊꯣꯔꯛꯈꯤ꯫ ꯁꯥꯎꯔꯕ ꯅꯤꯡꯊꯧꯅ ꯈꯨꯗꯛꯇ ꯃꯆꯥꯅꯨꯄꯥ ꯇꯔꯨꯛꯇꯨ ꯀꯩꯁꯨꯝꯁꯪꯗ ꯃꯃꯧꯁꯤꯡ ꯑꯗꯨꯒ ꯂꯣꯏꯅꯅ ꯊꯝꯅꯅꯕ ꯌꯥꯊꯪ ꯇꯧꯈꯤꯔꯝꯃꯤ꯫ ꯑꯁꯨꯝꯅ ꯌꯣꯡꯍꯦꯟ ꯑꯃꯗꯤ ꯔꯥꯖꯀꯨꯃꯥꯔꯤ ꯑꯇꯣꯝꯕꯤ ꯅꯨꯡꯉꯥꯏꯅ ꯃꯇꯝ ꯈꯔꯗꯤ ꯂꯩꯔꯦ꯫ ꯃꯇꯝ ꯈꯔ ꯂꯩꯔꯕꯒꯤ ꯃꯇꯨꯡꯗ ꯏꯀꯥꯟ ꯀꯥꯟꯅꯗꯅ ꯌꯣꯡꯍꯦꯟ ꯑꯍꯤꯡ ꯑꯍꯤꯡ ꯇꯨꯝꯕꯗ ꯃꯩ ꯃꯨꯊꯠꯂꯤ꯫ ꯃꯩ ꯊꯥꯟꯕ ꯁꯨꯛꯌꯥ ꯌꯥꯔꯝꯗꯦ꯫ ꯔꯥꯖꯀꯨꯃꯥꯔꯤ ꯑꯇꯣꯝꯕꯤꯅ ꯁꯤꯃꯁꯨ ꯆꯤꯡꯅꯔꯝꯃꯤ꯫ ꯑꯍꯤꯡꯗ ꯌꯣꯡꯍꯦꯟ ꯉꯥꯏꯍꯥꯛ ꯉꯥꯏꯍꯥꯛ ꯂꯩꯔꯝꯗꯕꯁꯨ ꯃꯌꯥꯎꯏ꯫ ꯑꯁꯨꯝꯅ ꯆꯤꯡꯅꯔꯛꯄꯅ ꯔꯥꯖꯀꯨꯃꯥꯔꯤ ꯑꯇꯣꯝꯕꯤꯅ ꯅꯣꯡꯃꯗꯤ ꯇꯨꯝꯕ ꯁꯥꯔꯒ ꯌꯣꯡꯍꯦꯟꯅ ꯆꯠꯂꯤꯕꯗꯨ ꯀꯗꯥꯏꯋꯥꯏꯗꯅꯣ ꯍꯥꯏꯕꯗꯨ ꯌꯦꯡꯊꯣꯛꯂꯝꯃꯤ꯫ ꯅꯨꯃꯤꯠ ꯑꯁꯤꯗ ꯃꯍꯥꯛꯅ ꯃꯁꯛ ꯃꯇꯧ ꯌꯥꯝꯅ ꯐꯖꯕ ꯅꯨꯄꯥ ꯑꯃꯈꯛ ꯐꯃꯨꯡꯗꯒꯤ ꯂꯣꯟꯅ ꯀꯨꯝꯊꯔꯒ ꯃꯄꯥꯜ ꯊꯣꯛꯈꯤꯕꯗꯨ ꯎꯔꯝꯃꯤ꯫ ꯔꯥꯖꯀꯨꯃꯥꯔꯤ ꯑꯇꯣꯟꯕꯤꯅ ꯌꯥꯝꯅ ꯉꯛꯅ ꯌꯣꯡꯍꯦꯟꯒꯤ ꯐꯃꯨꯡꯗ ꯃꯥꯗꯨꯅ ꯌꯦꯡꯕ ꯃꯇꯝꯗ ꯌꯣꯡꯒꯤ ꯃꯎꯟ ꯑꯃꯈꯛ ꯂꯩꯔꯝꯃꯤ꯫ ꯃꯍꯥꯛꯅ ꯌꯥꯝꯅ ꯊꯨꯅ ꯍꯧꯒꯠꯂꯒ ꯌꯣꯡꯒꯤ ꯃꯎꯟꯗꯨ ꯃꯩ ꯊꯥꯗꯣꯛꯂꯝꯃꯤ꯫ ꯌꯣꯡꯍꯦꯟꯅ ꯉꯥꯏꯍꯥꯛ ꯂꯩꯔꯒ ꯌꯣꯡ ꯃꯎꯟꯗꯨ ꯃꯥꯔꯒ ꯊꯤꯔꯛꯂꯝꯃꯤ꯫ ꯔꯥꯖꯀꯨꯃꯥꯔꯤ ꯑꯇꯣꯟꯕꯤꯅ ꯈꯣꯡꯂꯩ ꯊꯨꯅ ꯊꯥꯎꯃꯩ ꯊꯥꯡꯒꯠꯂꯝꯃꯤ꯫ ꯑꯗꯨꯒ ꯍꯥꯏꯔꯛꯂꯝꯃꯤ, "ꯅꯍꯥꯛ ꯀꯅꯥꯅꯣ? ꯁꯦꯡꯅ ꯈꯨꯝꯃꯨ꯫" ꯆꯦꯟꯕ ꯌꯥꯗ꯭ꯔꯕꯗ ꯌꯣꯡꯍꯦꯟꯅ ꯈꯨꯝꯂꯛꯈꯤ, "ꯑꯩꯍꯥꯛ ꯅꯍꯥꯛꯀꯤ ꯌꯣꯡꯍꯦꯟꯅꯤ꯫ ꯑꯩ ꯄꯣꯛꯄ ꯃꯇꯝꯗꯗꯤ ꯌꯣꯡ ꯑꯣꯏꯅ ꯄꯣꯛꯈꯤꯕꯒꯤ ꯋꯥꯔꯤꯗꯨ ꯏꯃꯥꯅ ꯂꯤꯕꯤꯈꯤ꯫ ꯃꯇꯝꯗꯨꯗ ꯑꯩꯅ ꯂꯥꯏꯒꯤ ꯃꯒꯨꯟ ꯆꯦꯜꯂꯕ ꯑꯍꯜ ꯑꯃꯈꯛ ꯂꯥꯛꯈꯤꯕꯗꯨ ꯀꯣꯏꯊꯤ ꯊꯤꯔꯒ ꯑꯩꯕꯨ ꯑꯃꯨꯛꯇ ꯃꯤ ꯑꯣꯏꯖꯒꯦ ꯍꯥꯏꯅ ꯅꯨꯃꯤꯠ ꯈꯨꯗꯤꯡꯒꯤ ꯏꯔꯥꯠ ꯊꯧꯅꯤ ꯇꯧꯖꯈꯤ꯫ ꯑꯩꯒꯤ ꯅꯤꯡꯖꯕ ꯃꯇꯧ ꯑꯁꯤꯗ ꯄꯦꯟꯕꯤꯔꯕ ꯂꯥꯏꯒꯤ ꯃꯒꯨꯟ ꯆꯦꯜꯂꯕ ꯑꯍꯜꯗꯨꯅ ꯅꯣꯡꯃ ꯏꯅꯥꯛꯇ ꯂꯥꯛꯂꯒ ꯇꯥꯛꯄꯤꯔꯝꯃꯤ, ꯅꯍꯥꯛꯅ ꯔꯥꯖꯀꯨꯃꯥꯔꯤ ꯑꯃ ꯃꯁꯥꯅ ꯌꯥꯅ ꯂꯨꯍꯣꯡꯂꯕ ꯃꯇꯝꯗ ꯇꯥꯏꯕꯪ ꯃꯤ ꯑꯣꯟꯖꯧ ꯍꯥꯏꯅ ꯇꯥꯛꯄꯤꯔꯝꯃꯤ꯫ ꯑꯗꯨꯕꯨ ꯋꯥꯐꯝꯁꯤ ꯀꯅꯥꯃꯠꯇꯗ ꯍꯥꯏꯗꯣꯛꯇꯅꯕꯁꯨ ꯍꯥꯏꯔꯝꯃꯤ꯫ ꯑꯁꯨꯝꯅ ꯑꯩꯍꯥꯛ ꯃꯤ ꯑꯣꯟꯕ ꯉꯝꯗꯅ ꯆꯍꯤ ꯀꯌꯥꯃꯔꯨꯝꯁꯤ ꯂꯩꯔꯛꯂꯕ ꯃꯇꯨꯡꯗ ꯂꯧꯁꯤꯡ ꯆꯥꯎꯕꯤ ꯅꯍꯥꯛꯀ ꯂꯨꯍꯣꯡꯕꯗꯒꯤ ꯑꯩꯍꯥꯛ ꯇꯥꯏꯕꯪ ꯃꯤ ꯑꯣꯟꯖꯔꯦ꯫" ꯑꯁꯨꯝꯅ ꯋꯥꯔꯤ ꯂꯤꯕ ꯍꯦꯛ ꯂꯣꯏꯕꯒ ꯃꯅꯥꯏ ꯀꯌꯥꯅ ꯄꯥꯎꯁꯤ ꯅꯤꯡꯊꯧꯗ ꯇꯝꯂꯨꯔꯦ꯫ ꯅꯤꯡꯊꯧꯅ ꯃꯆꯥꯅꯨꯄꯥ ꯑꯇꯣꯝꯕꯕꯨ ꯅꯨꯡꯁꯤꯅ ꯀꯣꯜꯂꯒ ꯃꯃꯧꯕꯨ ꯌꯥꯝꯅ ꯊꯥꯒꯠꯂꯝꯃꯤ꯫ ꯑꯗꯨꯒ ꯍꯥꯏꯔꯝꯃꯤ, "ꯌꯦꯡꯉꯣꯏ, ꯏꯄꯥꯗꯤ ꯑꯍꯜ ꯑꯣꯏꯔꯦ꯫ ꯏꯆꯥꯅ ꯑꯁꯨꯝꯅ ꯃꯤ ꯑꯣꯏꯔꯛꯄꯁꯤ ꯁꯤꯃꯨꯛ ꯅꯨꯡꯉꯥꯏꯕ ꯂꯩꯇ꯭ꯔꯦ꯫ ꯉꯁꯤ ꯍꯥꯏꯕ ꯅꯨꯃꯤꯠ ꯑꯁꯤꯗꯒꯤ ꯏꯆꯥꯕꯨ ꯅꯤꯡꯊꯧ ꯈꯨꯕꯝ ꯊꯤꯟꯗꯣꯛꯂꯕꯅꯤ꯫ ꯏꯃꯧ ꯑꯇꯣꯝꯕꯤꯅ ꯃꯍꯥꯔꯥꯅꯤ ꯃꯤꯡꯊꯣꯜ ꯄꯤꯔꯕꯅꯤ꯫ ꯅꯈꯣꯏ ꯅꯨꯡꯉꯥꯏ ꯌꯥꯏꯐꯅ ꯅꯔꯩꯕꯥꯛ ꯉꯥꯛꯆꯔꯣ꯫" ꯑꯁꯨꯝꯅ ꯌꯣꯡꯍꯦꯟ ꯑꯃꯗꯤ ꯔꯥꯖꯀꯨꯃꯥꯔꯤ ꯑꯇꯣꯝꯕꯤ ꯅꯨꯡꯉꯥꯏ ꯌꯥꯏꯐꯅ ꯄꯥꯟꯈꯤꯔꯝꯃꯤ꯫